ꯍꯧꯖꯤꯛ ꯇꯥꯕꯤꯔꯁꯤ ꯔꯦꯗꯤꯑꯣ ꯂꯤꯂꯥ ꯑꯍꯤꯡꯁꯦ ꯅꯨꯃꯤꯠ ꯇꯥꯔꯦ ꯂꯤꯂꯥ ꯑꯁꯤꯗ ꯁꯛꯇꯝ ꯂꯥꯡꯂꯤꯕꯁꯤꯡ ꯅꯤꯡꯊꯦꯝꯒꯤ ꯈꯣꯟꯖꯦꯜꯗ ꯊꯣꯛꯆꯣꯝ ꯗꯤꯅꯦꯁ ꯑꯆꯧꯕ ꯁꯣꯔꯣꯛꯈꯥꯏꯕꯝ ꯑꯅꯟ ꯃꯥꯡꯒꯣꯜꯖꯥꯎꯒꯤ ꯈꯣꯟꯖꯦꯜꯗ ꯁꯤꯅꯥꯝ ꯁꯥꯟꯇ ꯕꯤꯃꯣꯜ ꯆꯕꯨꯡꯕꯝ ꯁꯤꯡꯍꯖꯤꯠ ꯂꯩꯅꯝꯕꯤꯒꯤ ꯈꯣꯟꯖꯦꯜꯗ ꯁꯣꯏꯕꯝ ꯄ꯭ꯔꯥꯃꯦꯁꯣꯔꯤ ꯄꯨꯔꯅꯤꯃꯥꯒꯤ ꯈꯣꯟꯖꯦꯜꯗ ꯊꯥꯡꯖꯝ ꯁꯂꯤꯅꯤ ꯃꯣꯅꯥꯂꯤꯁꯥ ꯅꯤꯡꯊꯧꯖꯝ ꯑꯅꯤꯇꯥ ꯂꯤꯂꯥ ꯑꯁꯤ ꯀꯨꯗꯣꯝꯄꯣꯛꯄꯤ ꯗ꯭ꯔꯃꯥꯇꯤꯛ ꯌꯨꯅꯤꯌꯟꯒꯤ ꯑꯥꯔꯇꯤꯁꯁꯤꯡꯅ ꯁꯥꯟꯅꯕ ꯔꯦꯗꯤꯑꯣ ꯂꯤꯂꯥꯅꯤ ꯂꯤꯂꯥ ꯏꯕ ꯋꯥꯍꯦꯡꯕꯝ ꯗꯦꯅꯤ ꯃꯩꯇꯩ ꯇꯥꯛꯄꯤ ꯇꯝꯕꯤꯕ ꯅꯥꯎꯔꯦꯝ ꯔꯟꯖꯤꯠ ꯂꯤꯂꯥ ꯄꯨꯊꯣꯛꯄ ꯁꯟꯖꯤꯠ ꯁꯥꯏꯈꯣꯝ ꯍꯧꯖꯤꯛ ꯇꯥꯕꯤꯔꯁꯤ ꯔꯦꯗꯤꯑꯣ ꯂꯤꯂꯥ ꯑꯍꯤꯡꯁꯦ ꯅꯨꯃꯤꯠ ꯇꯥꯔꯦ ꯑꯇꯣꯝꯕ ꯀꯔꯤꯒꯤꯅꯣ ꯅꯪꯅ ꯇꯨꯃꯤꯟꯅ ꯂꯩꯔꯤꯕꯕꯣ ꯁꯦ ꯏꯃꯥꯗ ꯍꯥꯏꯌꯨ ꯏꯆꯥꯕꯨ ꯀꯩꯗꯧꯔꯒꯦ ꯏꯃꯥ ꯑꯩ ꯍꯤꯡꯅꯤꯡꯗ꯭ꯔꯦ ꯏꯃꯥ ꯑꯇꯣꯝꯕ ꯑꯩ ꯍꯤꯡꯅꯤꯡꯗ꯭ꯔꯦ ꯏꯃꯥ ꯑꯇꯣꯝꯕ ꯀꯔꯤꯁꯨ ꯈꯪꯗꯅ ꯏꯃꯥꯒꯤ ꯃꯐꯝꯗ ꯅꯥꯎꯊꯤ ꯁꯥꯗꯨꯅ ꯂꯩꯔꯝꯕ ꯄꯨꯟꯁꯤꯗꯣ ꯑꯩ ꯉꯁꯤꯗꯤ ꯄꯥꯝꯂꯛꯂꯦ ꯏꯃꯥ ꯏꯃꯥꯒꯤ ꯑꯇꯣꯝꯕ ꯏꯆꯥꯕꯨ ꯀꯩꯗꯧꯔꯒꯦ ꯏꯃꯥ ꯏꯆꯥꯅ ꯄꯦꯟꯗ꯭ꯔꯤꯕꯁꯤ ꯀꯅꯥꯗꯅꯣ ꯏꯃꯥꯗ ꯍꯥꯏꯌꯨ ꯏꯆꯥꯒꯤꯗꯃꯛ ꯅꯃꯥ ꯑꯩ ꯂꯩꯔꯤꯕꯁꯤꯗꯤ ꯏꯃꯥ ꯉꯁꯤꯒꯤ ꯇꯥꯏꯕꯪꯄꯥꯜꯁꯤꯗ ꯃꯃꯥ ꯑꯃꯒꯤ ꯃꯒꯨꯜꯁꯦ ꯐꯣꯡꯗꯣꯛꯄ ꯉꯝꯕ ꯀꯅꯥꯕꯨ ꯂꯩꯔꯝꯒꯅꯤ ꯏꯃꯥ ꯑꯇꯣꯝꯕ ꯃꯁꯤꯅ ꯑꯣꯏꯕ ꯇꯥꯏ ꯃꯆꯥ ꯑꯣꯏꯕꯁꯤꯡꯅ ꯃꯄꯣꯛ ꯀꯌꯥ ꯄꯣꯛꯇꯨꯅꯁꯨ ꯃꯃꯥ ꯑꯃꯒꯤ ꯂꯃꯟꯗꯤ ꯁꯤꯡꯕ ꯉꯝꯗꯦ ꯍꯥꯏꯅꯔꯤꯕ ꯏꯃꯥ ꯏꯃꯥꯒꯤ ꯏꯕꯨꯡꯉꯣ ꯉꯁꯤ ꯏꯆꯥꯅ ꯅꯃꯥ ꯑꯩꯒꯤ ꯃꯤꯠꯃꯥꯡꯗ ꯎꯠꯂꯤꯕ ꯃꯇꯧ ꯑꯁꯤꯕꯨ ꯀꯔꯤꯅꯣ ꯏꯃꯥ ꯅꯣꯡꯃꯇꯁꯨ ꯏꯃꯥꯅ ꯑꯁꯤꯒꯨꯝꯕ ꯃꯇꯧꯁꯦ ꯏꯆꯥꯒꯤ ꯅꯐꯝꯗꯒꯤ ꯑꯃꯨꯛꯇꯁꯨ ꯎꯈꯤꯗ꯭ꯔꯤ ꯃꯃꯥ ꯃꯄꯥ ꯑꯣꯏꯕꯁꯤꯡꯅ ꯃꯆꯥꯕꯨ ꯊꯧꯕꯝ ꯇꯔꯥꯅꯥꯎ ꯄꯨꯗꯨꯅ ꯐꯪꯖꯔꯤꯕ ꯃꯄꯥ ꯑꯣꯏꯕꯁꯤꯡꯅ ꯑꯋꯥ ꯑꯅꯥ ꯊꯤꯗꯅ ꯍꯣꯠꯅꯔꯤꯕ ꯄꯨꯝꯕ ꯃꯈꯣꯏꯅ ꯑꯍꯜ ꯑꯣꯏꯔꯕ ꯃꯇꯝꯗ ꯄꯨꯟꯁꯤꯒꯤ ꯎꯔꯨꯝ ꯐꯪꯅꯕꯅꯤ ꯏꯃꯥ ꯑꯇꯣꯝꯕ ꯑꯗꯨꯕꯨ ꯏꯃꯥ ꯅꯆꯥꯒꯤ ꯄꯨꯟꯁꯤꯁꯦ 이마부 우름 비방암 로이다보 우빠라 하이바도 오이르다라 하이바기 와항시나 떴더라 항레리 이마기 붕어 까리노 이자나 칼리바두보 아둠나 하이가노 이마 따바노 하이테 이마 아두기 수마탁다 나학 나사기나 하이나싱 닝티나 하이라바니 아왕바 타키 디그리 빠이라바니 디그리 아두나네 나사기 분시제 앙아오 볼랄레 마 아톰바 자히 kaya 짱나 땀실로바 아이기 디그리 뿜방아치디 아이기 쿠치망나 까다 아이기 쿠치망나 체카이드나 아톰바 까리노 나가 타우리바세 하요 까리노 낭부 ngaurabro ngaure ai ngaure ma ai ngaure 이마기 붕어 마 나시기 쿠나야 시다 나사나 땀루리바 이하야 시기 까나펌 레람바 야 이마 아톰바 아토보 사디비켓 싱한 시기 사나펌디 레라 키니 하이바 타자드레니 이마 이마기 붕어 낭나 사나나 사부 타자드라브라 이마 나사나 타자키바 파리캬마 싱야블레 이마 아토보 이마기 붕어 아상바 람벨 아마기 람젤다 아한바 마코이 카라 칵다니 마꼭 마탕 오이키가다바 아두부 닝템 ꯆꯠꯂꯨ ꯌꯧꯁꯜꯂꯨ ꯅꯪꯁꯨ ꯄꯟꯊꯨꯡ ꯑꯗꯨꯗ ꯃꯤꯌꯥꯝꯅ ꯏꯆꯥꯒꯤ ꯃꯅꯥ ꯄꯤꯕ ꯉꯝꯗ꯭ꯔꯕꯁꯨ ꯅꯃꯥ ꯑꯩꯅꯗꯤ ꯉꯁꯤꯒꯤ ꯈꯨꯟꯅꯥꯏ ꯑꯁꯤꯅ ꯄꯤꯕ ꯉꯝꯗ꯭ꯔꯕ ꯃꯤꯅꯨꯡꯁꯤꯒꯤ ꯃꯅꯥ ꯑꯃꯗꯤ ꯈꯥꯛꯇꯨꯅ ꯊꯝꯂꯤꯅꯦ ꯅꯤꯡꯊꯦꯝ ꯏꯆꯥꯒꯤ ꯋꯥꯈꯜ ꯏꯃꯥꯅ ꯈꯪꯉꯤ ꯑꯗꯨꯕꯨ ꯂꯝꯗꯝ ꯑꯁꯤꯗ ꯁꯦꯟꯖꯥꯎ ꯄꯥꯏꯕ ꯀꯌꯥꯅ ꯁꯦꯜꯒꯤ ꯊꯣꯡ ꯁꯥꯗꯨꯅ ꯈꯣꯡꯗ ꯁꯅꯥꯒꯤ ꯈꯣꯡꯎꯞ ꯇꯣꯡꯗꯨꯅ ꯆꯠꯂꯤꯕ ꯃꯈꯣꯏ ꯑꯗꯨ ꯅꯠꯇꯦ ꯃꯄꯨꯡ ꯐꯥꯕ ꯑꯀꯟꯕ ꯂꯩꯇꯪꯒꯥꯏ ꯃꯔꯛꯇ ꯈꯣꯡꯅꯦꯠꯅꯗꯨꯅ ꯄꯟꯊꯨꯡ ꯌꯧꯔꯛꯂꯤꯕ ꯃꯤꯁꯛꯇꯨꯅꯤ ꯃꯄꯨꯡ ꯐꯥꯕ ꯏꯃꯥ ꯂꯩꯕꯥꯛꯀꯤ ꯑꯆꯪꯕ ꯃꯔꯨ ꯇꯝꯊꯤꯔꯕ ꯏꯆꯥꯎ ꯑꯃ ꯂꯥꯛꯄꯗ ꯅꯤꯛ ꯅꯤꯛ ꯂꯥꯎꯅ ꯆꯦꯜꯂꯤꯕ ꯏꯆꯦꯜ ꯑꯗꯨꯅ ꯄꯤꯔꯤꯕ ꯁꯥꯐꯨ ꯑꯗꯨꯕꯨ ꯉꯥꯛꯄ ꯉꯝꯗ꯭ꯔꯕꯗꯤ ꯂꯝꯗꯝ ꯑꯁꯦ ꯏꯆꯦꯜꯗꯨꯒꯤ ꯏꯔꯩꯗ ꯅꯩꯁꯤꯟꯗꯨꯅ ꯃꯥꯡꯈꯤꯔꯣꯏꯗ꯭ꯔꯅꯦ ꯏꯃꯥꯒꯤ ꯏꯕꯨꯡꯉꯣ 이마 ngashigi kunaya sida corruption gi chaitheng phangnibase aitasu nattini ima adubu nasagi damak imana wajakhiba pumba ningsinglobada ima gi mangda lepa phawbang
ngamdre ima. Atomba. Ima, nacha hotnabadi lepkhidabani ko ima. Imagi bunga. Imana wana hotnazaduna nangi nahaina singtam halakpani. Adubu imana hotnakiba nangbu nahaitam hankiba pumba ngasigi laingak asigi thabak amaga mantiknage khankiba leitene he imagi bunga. Ima. Sarkar gi thabak tawbatana mapung phaba kauba yaroi. Maduna mapung phaba oirabadi ichabu mahaitam hanbagi mahutta ngasigi mikup asida ichagi sel puthoktuna ichagi thabak ka mantiknaba ngamlamgani ne imagi bungo. Ima. Phare phare chango chango napigado hongjaruru magi bungo. Ima. Ningthem ngasigi adugumba saktam ado nang imagi mitmangda amuk hana utkanu ko imagi bungo. Ima, ay matungda mo na tawroro ima. Ay changne ima. Chango chango asigumba machagi saktam ubada mama oibi kayagi thamoidi mache tana kairamgani. Ngasigi khunai asida lairaba mama mapa aikhoina ichabu mahaitam halubase makhut paiduna iyaida langthabani. Iyaida taraba ichabu lairabi mama aina selgi thong saduna lalhanba ngamdrabada aigi ichana punsigi ipakta irakna khibani. Mama aina ichabu nungsi haiduna konsinduna thambagi mahutta mama aigi mityengi lamkhai manungda ichana pamliba lambi adu khangdoktuna chalhallamlabadi. Ngasi ichagi ningba khaibagi saktam ase mama aina uramloidabani. तामंगजावबु कैदौङै थोकपिरकपनो नयामबसे ngarang tholakpani तादना चलुइदबु दिल्लीद नत्रो mani wane nayamana chalubdo capital of India Delhi dani wane mafam adudagi nayambase Indira 5 ta tonglaga aikhoigi lebak Manipur Imphal se yauraklibani ne अस कैप्टन ऑफ इंडिया हाइगदबु नतेमी adudi kari haiduriba कैपिटल ऑफ इंडिया हाइगदबनेबा अदुगा इंदिरा फ्लाइट नतेको इंडिगो फ्लाइट हाइगदबने मिंगोंदगादि हाइबी लापिउनको तादा kari capital of India indigi flight hoise larik haiba noina haidi yare class 5 phok tam huduba ina kari bu khangduino se bimo doctor singhan aisha hojik shiri haresu ai adum thajaga doribani अखोई तामंगो जावसिदेबा अदो मिरमदुदा तामंगो जावबु कमदौना लेरके ish ibo ngai kreda mafam juda leibudo नते तामंगो जावबु कदाइदा सपिगदबनो aisha bimon tarpon uso amata chaluge tawbane हौजिकपो लांबन थास नतना फाइरेन था योरपगी लोहोंगबना खुरक हांगद्रब मतमसिदबो करिनो तादना हाइबिरिसिबो sumda ubani bimon nayambasi kuine sangna pakhang oiraklabanina kanagi sosti puja nahut nareng lohong kayong khuding magsi langban gi tarpon usop ni khalaga sari bani ne एरा हाहेदिदा मी अफनुंगाय तांखलपसिदबो अदो हाइ स्वाइबनी तामंगो जावसु संगोय लोकोय टेकबा मतमदि यारबनिको yaba hadi kaino ha yaba habu kari no ba helabani ne helaba अस तामंगो जावसिमा ननाउदि करि सोयखबनो खन्दना मिहुनगासे आ यौरबनि ने ngakho bimo nang nayamagi mai ga koksa amta lothoga larik haiba masaksu phajaba amoin hapiragera se nayamagi chamse amta lothoga nang ata pu khroba se bimo na ta pu khroba se bimo ta pu khroba तामंगो जाव करि सासलुरगेमे आइबु नुंदि सिदा लाइटिन ओंनरबा काइदरने ngakho ne bimo
ꯅꯪꯅ ꯇꯧꯔꯤꯕ ꯊꯕꯛꯇꯨꯕꯨ ꯗꯣꯛꯇꯔ ꯅꯠꯇ꯭ꯔꯣ? ꯃꯥꯅꯤ ꯀꯩꯗꯧꯔꯒꯦ? ꯇꯣꯛꯊꯣꯛꯑꯣ ꯏꯕꯣ, ꯇꯣꯛꯊꯣꯛꯑꯣ. ꯀꯔꯤꯒꯤ? ꯁꯦ, ꯅꯌꯥꯝꯕꯒ ꯇꯥꯟꯅꯔꯒ ꯑꯦꯔꯣꯄ꯭ꯂꯦꯟꯒꯤ ꯂꯝꯕꯤꯗꯣ ꯊꯤꯀꯥ ꯂꯧꯔ ꯁꯨꯔꯁꯦꯕ. ꯀꯗꯥꯏꯗꯒꯤ ꯍꯦꯛ ꯄꯥꯏꯈꯠꯈꯤꯕꯒ ꯑꯃꯨꯛꯇꯣꯏꯕ ꯀꯗꯛ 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 ꯎꯏꯐꯝꯒ ꯈꯪꯗꯦ. ꯂꯝꯕꯤꯗꯨꯁꯨ ꯑꯣꯈꯥꯛ ꯐꯠꯇꯦꯅ ꯎꯗꯁꯨ ꯇꯣꯡꯕꯗꯇ ꯈꯪꯉꯦꯕ. ꯍꯣꯏ ꯏꯌꯥꯝꯕꯅꯅꯦ ꯈꯔ ꯆꯦꯟ ꯆꯣꯡꯗꯨꯅ ꯊꯤꯀꯥꯗꯨꯃ ꯍꯥꯟꯅ ꯄꯥꯏꯕꯤꯔꯣ. ꯅꯅꯥꯎꯗꯤ ꯑꯐꯕ ꯊꯤꯀꯥꯗꯥꯔ ꯑꯃ ꯍꯥꯟꯅ ꯇꯥꯟꯅꯖꯔꯨꯈꯤꯒꯦ. ꯆꯠꯂꯦ ꯅꯅꯥꯎ, ꯆꯠꯆꯔꯦ ꯅꯅꯥꯎ, ꯆꯠꯂꯦ. ꯀꯔꯤꯅꯣꯅꯦ ꯑꯁꯤ ꯑꯉꯥꯡꯁꯤꯁꯨ ꯑꯉꯥꯎꯕ ꯂꯥꯌꯦꯡ ꯍꯥꯏꯕꯅꯤ. ꯃꯗꯨꯗ ꯃꯥꯁꯨ ꯉꯥꯎꯔꯖꯥꯠꯂꯥ? ꯕꯤꯃꯣꯜ ꯉꯥꯏꯈꯣꯅꯦ. ꯅꯪꯕꯨ ꯅꯌꯥꯝꯕꯁꯦ ꯋꯥꯔꯤ ꯑꯃꯁꯨ ꯇꯝꯍꯧꯗ꯭ꯔꯦꯅꯦ. पामचदे अमुबा जाचे ईता करीनो ngasiди maithong ka simaka lamladana nate basantagi mapago jelam libasibu karigino habni तमोहन बिरले दना aide yum ka se honorable khalore हेमा हो करीनो ऐसे मियोय बने पुंसीगी अवाबा नुंगाइबा मखल खुदिंगमक तंगबा हैबा मियोय बने हैबसिबु काउबीरब्रो kawbirabra kaina nate puni ima khoi nungthem khodi ude khodi kada kada chakra इमादी लुहोंबा अमा चलमगनी ननाव नुपादी ऐ खंगदे puni nangi pakhumdo ayadiko hi ai pamde haba हेमा yum sida leirabadi kanana kadai da kaidauba ningthina khangadamne habani ए अइना मोय सेनदना लेरगा इमुंगी थबा इंखांसना कनाना तौबिदोइबा hoine adu boba nate nangbu nomogi pungkun mari sibu thaba adum sudana leibrani nangba कई वतानो सिबो nang habi da haini ko akoi ningthima thaba hekhalak tabudagi nangi sajatlam chase phajana honge ko puni nang हो अहोंग भाइबसिदिने मफम मतमन ओइरकपने kari मसीदा सौफम थोक्तब्रा हाइना खल्ली अदुगी सुमथक्ता अखोइसे युम पालबने इसागी तुंगी लंबिसु अखोइना यादकदौरिबा madudine mafamna matamna purakadamni khangedana हौजक्तगी होना तासिनहौदना मतमदो यौरगा मखोइ तामोगिदमा कनाना पिबिरकदौरिबनो अदुगी सुमथक्ता युम पानबा हाइबसे अराइबा नत्ते हयेंग अखोइगी इसादुबु साक सारी फी सेली हाइरगा पेथोकपा यारद्रो yare puni warise swaida lebleche tungina ne tungi thokpa हेमा yung adugi sumathakta nungthem khoi ima khoi su leiridana इमा अहल ओइरे इमानबु करी तौरुनी as अदुगा ननाउनो पासमंगा नोमगी अफंग अफंग थबक सुरिबनी करी? हिंगनबगी लांथेंगनरिबनी हाइदना मयाब इबुंगो इंजीनियर साहेब की माइसु मचेट अमत येंगदखै सलिदाइने हो से इमाइसे इकाइबना थंपम लैती आइदिने मी ममांगदा nungthembo हो होय मियोइबने हिंगनरिबसे इज्जत किने इज्जत यावदब मियोइबदी संसार से हिंगलुबगे कानदे puni अदुगी सुमथक्ता इमा इपा इसिल इनाउ पुमनमक मफम मतमना कैरोय लेकाय ओइखिबदने थोइदोंना वाफम थोक्तब्रा हाइना खजै आइदि yare punima tokluche warise swaida leblecheba लेपनि नंगदि ai nungthemdasu ningthina phajana haigeba हाइरनि adu punima ningthina mangal leina thokliba punima thaja dusune rahu ki tunu ungkhibada thaja dugi phajapam leitaba ए nang machimadi kawgunu ko हाइमा अमुक्तन हाबि खमोय तामो मोय तामोगी वंगांगदो मरौ यामना लै kari चाही तरा हेन युम पामिनरक्तुना लेमिनरक्लबसि फावबा अइंगोंदा थाजदबगी वंगांग अमदि यावरि punia ate nang ai lu humba namittubo nangbu ningsingliba natro करमना काउगनि निंसिंगली namit aduda nangna egi ngaksamda kundo pareng ani khak hulakhi aina egi ngaksamdagi kundo pareng ama lokthokduna nangi ngaksamda handuna hukhi mikup adudagi hona nang aigi marakta thajana daba habado leina roisi haribu natro nangbo चटनबिना हुख्रबा कुंदो परेंग अदुगी वहंथोक आइसु खंगे अदुगा
ꯑꯩ ꯑꯗꯨꯛ ꯍꯪꯅ ꯄꯨꯛꯆꯦꯜ ꯄꯤꯛꯄ ꯅꯨꯄꯤ ꯑꯃꯁꯨ ꯅꯠꯇꯦ ꯏꯃꯨꯡꯁꯤꯗ ꯂꯩꯔꯤꯕ ꯃꯤꯄꯨꯝ ꯈꯨꯗꯤꯡꯃꯛ ꯅꯨꯡꯁꯤ ꯑꯗꯨꯕꯨ ꯅꯨꯡꯁꯤ ꯍꯥꯏꯗꯨꯅ ꯄꯨꯝꯅꯃꯛ ꯀꯣꯝ ꯑꯃꯗ ꯄꯨꯊꯃꯤꯟꯅꯕꯗꯤ ꯆꯨꯝꯗꯕ꯭ꯔꯥ ꯍꯥꯏꯅ ꯈꯜꯂꯤꯃꯣ ꯇꯥꯃꯣ ꯄꯨꯅꯦ ꯅꯠꯇꯦ ꯅꯪꯅ ꯄꯥꯝꯂꯤꯕꯁꯤꯕꯨ ꯀꯔꯤꯅꯣ ꯅꯪꯅ ꯑꯩꯉꯣꯟꯗ ꯇꯧꯍꯟꯅꯤꯡꯂꯤꯕꯁꯤꯕꯨ ꯀꯔꯤꯅꯣ ꯍꯥꯏꯕꯅꯤ ꯄꯨꯅꯤ ꯑꯩꯅꯦ ꯃꯈꯣꯏ ꯇꯥꯃꯣꯗ ꯑꯍꯦꯟꯕ ꯀꯔꯤꯁꯨ ꯄꯥꯝꯗꯦ ꯑꯗꯨꯕꯨ ꯃꯤꯑꯣꯏꯕ ꯑꯩꯈꯣꯏꯁꯦ ꯏꯖꯠ ꯂꯩ ꯂꯣꯏꯅꯅ ꯍꯌꯦꯡ ꯇꯨꯡꯒꯤ ꯈꯟꯕꯤꯌꯨ ꯍꯥꯏꯖꯕꯇꯅꯤ ꯄꯨꯅꯤ 이마 거에 닝팅 고치래 와리세 사절 레벨스고 막하웅 따라니고 능 이제 정작하게 ꯑꯩ ꯑꯆꯧꯕ 이마 ꯅꯪꯁꯨ ꯍꯜꯂꯛꯂꯝꯂꯦꯗꯅ 호 이마 닝템 ꯇꯥꯃꯣ 놈 뚱할거 ꯍꯣꯏ ꯇꯥꯃꯣ ꯅꯆꯤꯟ ꯅꯅꯥꯎ ꯋꯥꯔꯤ ꯁꯥꯟꯅꯍꯧꯀꯣ ꯏꯃꯥꯁꯨꯅꯦ ꯐꯤꯁꯦ ꯑꯃꯨꯛꯇ ꯍꯣꯡꯂꯨꯈꯤꯒꯦ 닝템 ꯇꯥꯃꯣ 능 가다이 찰로이 ꯇꯥꯃꯣ ꯑꯩꯈꯣꯏ ꯂꯝꯈꯥꯏꯒꯤꯗꯨꯗ ꯋꯥꯇꯔ ꯁꯄ꯭ꯂꯥꯏꯒꯤ ꯇꯦꯡ ꯍꯥꯎꯁ ꯑꯆꯧꯕ ꯑꯃ ꯁꯥꯔꯤ ꯌꯨꯝꯗ ꯁꯨꯝ ꯂꯩꯗꯧ ꯁꯔꯨꯛꯄꯨꯗꯤꯅ ꯑꯩ ꯊꯕꯛ ꯁꯨꯕ ꯌꯥꯎꯔꯕꯅꯤꯗ ꯇꯥꯃꯣ ꯅꯪꯒꯤ ꯋꯥꯈꯜꯂꯣꯟꯗꯣ ꯅꯌꯥꯝꯕꯅ ꯊꯥꯒꯠꯂꯤ ꯇꯥꯃꯣ ꯑꯗꯨꯕꯨ ꯅꯤꯡꯊꯦꯝ ꯄꯨꯟꯁꯤꯒꯤ ꯈꯣꯡꯊꯥꯡ ꯑꯃ ꯊꯥꯡꯗ꯭ꯔꯤꯉꯩ ꯁꯥꯒꯩꯒꯤ ꯏꯃꯨꯡꯒꯤ ꯏꯖꯠ ꯍꯥꯏꯕ ꯑꯗꯨꯁꯨꯅꯦ ꯌꯦꯡꯕꯗꯤ ꯆꯨꯝꯕ꯭ꯔꯥꯅ ꯈꯜꯂꯤꯀꯣ ꯅꯌꯥꯝꯕꯅ ꯇꯥꯃꯣ ꯑꯩꯅ ꯏꯃꯨꯡꯒꯤ ꯏꯖꯠ ꯁꯣꯛꯄ ꯌꯥꯕ ꯀꯔꯤ ꯇꯧꯈ꯭ꯔꯒꯦꯅꯦ ꯇꯥꯃꯣ ꯑꯩꯅ ꯅꯪꯉꯣꯟꯗ ꯈꯨꯠꯅ ꯊꯤꯟꯗꯨꯅ ꯇꯥꯛꯇ꯭ꯔꯕꯁꯨ ꯅꯤꯡꯊꯦꯝ ꯅꯪ ꯈꯪꯂꯝꯒꯅꯤ ꯈꯜꯂꯤ ꯇꯥꯃꯣ ꯍꯤꯔꯝ ꯑꯁꯤꯗ ꯑꯩꯕꯨ ꯋꯥ ꯌꯥꯝꯅ ꯉꯥꯡꯍꯟꯒꯅꯨꯀꯣ ꯇꯥꯃꯣ ꯈꯨꯟꯅꯥꯏ ꯑꯁꯤꯗ ꯑꯟꯏꯝꯄ꯭ꯂꯣꯏꯒꯤ ꯃꯁꯤꯡ ꯀꯌꯥꯝ ꯌꯥꯝꯕꯒꯦ ꯍꯥꯏꯕꯗꯣ ꯅꯅꯥꯎꯅ ꯇꯥꯛꯆꯗ꯭ꯔꯕꯁꯨ ꯇꯥꯃꯣꯗꯤ ꯈꯪꯕꯤꯔꯝꯂꯒꯅꯤ ꯀꯔꯤ ꯑꯗꯨꯕꯨ ꯇꯥꯃꯣ ꯇꯥꯃꯣꯒꯨꯝꯕ ꯒꯣꯔꯃꯦꯟꯒꯤ ꯏꯝꯄ꯭ꯂꯣꯏ ꯑꯃꯅꯗꯤ ꯗꯤꯒꯅꯤꯇꯤ ꯑꯣꯐ ꯂꯦꯕꯔꯒꯤ ꯋꯥꯍꯟꯊꯣꯛ ꯑꯁꯤ ꯈꯪꯍꯟꯖꯅꯤꯡꯉꯤ ꯇꯥꯃꯣ ꯍꯥꯏ ꯅꯪꯒꯤ ꯑꯩꯅ ꯇꯧꯗꯕ꯭ꯔꯣ ꯇꯥꯃꯣ ꯍꯣꯠꯅꯗꯕ꯭ꯔꯥ ꯍꯥꯏꯕꯅꯦ ꯑꯩꯕꯨ ꯃꯤꯌꯥꯝ ꯃꯃꯥꯡꯗꯅꯦ ꯅꯈꯣꯏꯕꯨ ꯌꯦꯡꯁꯤꯟꯗꯕ ꯃꯤꯁꯛ ꯇꯥꯅꯕ ꯍꯣꯠꯅꯒꯅꯨ ꯇꯥꯃꯣ ꯃꯗꯨꯒꯤ ꯃꯍꯩ ꯀꯥꯟꯅꯕ ꯀꯩꯁꯨ ꯐꯪꯉꯣꯏꯀꯣ ꯇꯥꯃꯣꯅ ꯑꯩꯒꯤ ꯍꯣꯠꯅꯗꯦ ꯍꯥꯏꯖꯕ ꯅꯠꯇꯦ ꯇꯥꯃꯣ ꯑꯗꯨꯕꯨ ꯃꯤꯑꯣꯏꯕ ꯍꯥꯏꯕꯁꯦ ꯃꯐꯝꯅ ꯃꯇꯝꯅ ꯑꯩꯒꯤ ꯍꯥꯏꯕ ꯋꯥꯈꯜꯅ ꯉꯝꯗꯨꯅ ꯑꯔꯥꯟꯕ ꯂꯝꯕꯤꯗ ꯆꯠꯈꯤꯕꯁꯨ ꯌꯥꯎꯗꯕ ꯅꯠꯇꯦ ꯍꯥꯏꯖꯕꯅꯤꯗ ꯇꯥꯃꯣ ꯅꯤꯡꯊꯦꯝ ꯅꯪꯅ ꯍꯥꯏꯅꯤꯡꯂꯤꯕꯁꯤ ꯑꯩꯁꯦ ꯏꯁꯥꯒꯤꯇ ꯈꯜꯂꯤ ꯍꯥꯏꯅꯤꯡꯂꯤꯕ ꯅꯠꯇ꯭ꯔꯅꯦ ꯇꯥꯃꯣ ꯑꯩ ꯋꯥꯐꯝꯗꯨꯃꯛꯇꯤ ꯇꯥꯃꯣꯗ ꯍꯥꯏꯖꯈꯤꯗꯦꯗ ꯑꯗꯨꯕꯨ ꯑꯩꯁꯨ ꯑꯉꯥꯡ ꯃꯆꯥ ꯑꯃꯗꯤ ꯅꯠꯇꯦ ꯇꯥꯃꯣ ꯃꯤ ꯑꯃꯅ ꯍꯥꯏꯔꯛꯂꯤꯕ ꯋꯥꯍꯩꯁꯤꯡ ꯑꯗꯨꯒꯤ ꯋꯥꯍꯟꯊꯣꯛ ꯅꯅꯥꯎꯁꯨ ꯈꯪꯖꯩ ꯇꯥꯃꯣ ꯍꯥꯏ ꯀꯔꯤꯅꯣꯅꯦ ꯍꯦ ꯅꯣꯏꯅ ꯑꯗꯨ ꯀꯟꯅ ꯉꯥꯡꯅꯔꯤꯕꯗꯨꯕꯣ ꯏꯆꯥꯁꯥ ꯏꯃꯥ ꯃꯤꯒꯤ ꯃꯥꯡꯗ ꯏꯀꯥꯏꯀꯣ 이마소 뿜놈마세 우리버니 坑리버니 이마 나짜기 이제 까이마타 칸비드리버시보 끓이기노 하이버니 이마 ꯑꯆꯧꯕ ꯏꯃꯥ ꯉꯁꯥꯏ ꯃꯈꯩ ꯉꯥꯡꯅꯔꯤꯕ ꯄꯨꯝꯕ ꯇꯥꯔꯤꯕꯅꯤ 이마 ꯑꯗꯨꯒ ꯑꯩꯁꯦ ꯅꯈꯣꯏꯕꯨ ꯄꯣꯛꯄꯤ ꯅꯃꯥꯅꯤꯅꯦꯍꯦ ꯃꯆꯥ ꯑꯃꯅ ꯀꯔꯤ ꯈꯜꯂꯤ ꯍꯥꯏꯕꯁꯦ ꯃꯃꯥ ꯑꯃ ꯑꯣꯏꯅ ꯑꯩ ꯄꯨꯝꯅꯃꯛ ꯈꯪꯂꯤꯕꯅꯤ 오 아두디 이마는 나짜기 이제시 유언기 하니 전 비리보이라 ꯑꯆꯧꯕ 강대 이마 하영덕이 닝템 타박 슈바 zat바 숭야 야로이 ꯇꯥꯃꯣ 그리금바 잣람러버디네 아이디 낭부 아이기 이나오니 깍 칼로이더버니 닝템 ꯑꯆꯧꯕ ꯇꯥꯃꯣ ꯇꯥꯃꯣꯒꯤ ꯋꯥꯉꯥꯡꯗꯨꯗꯤ ꯅꯅꯥꯎ ꯌꯥꯖꯅꯤꯡꯗꯦ ꯇꯥꯃꯣ ꯃꯊꯛ ꯊꯣꯡꯕꯅꯤ ꯍꯥꯏꯗꯨꯅ ꯑꯩꯕꯨ ꯅꯈꯣꯏꯒꯤ ꯑꯅꯤꯡꯕ ꯑꯄꯥꯝꯕꯒꯤ ꯃꯈꯥꯗ ꯂꯩꯒꯗꯕꯅꯤ ꯍꯥꯏꯕ ꯋꯥꯈꯜ ꯑꯗꯣ ꯑꯗꯨꯗꯤ ꯊꯥꯗꯣꯛꯄꯤꯌꯨꯗ ꯇꯥꯃꯣ 하이 아이는 능원데 이뭉시 거리 발부 한게 따모. 하이네 아이는 능원데 이뭉시 거리 발부 할게 하요 ꯇꯥꯃꯣ 아두기 수마탁다 레까이기 뽀잉째잉 짜바 탁바 이싸게 마하이 마싱 땀바 뿌나마시 아이는 넘나바 허나리바 나트로 ꯇꯥꯃꯣ ꯑꯩ ꯇꯥꯃꯣꯗ ꯄꯨꯝꯅꯃꯛ ꯑꯗꯣ ꯍꯣꯠꯅꯗꯦ ꯍꯥꯏꯖꯈꯤꯗꯦ ꯇꯥꯃꯣ ꯑꯗꯨꯕꯨ ꯍꯤꯡꯕ ꯍꯥꯏꯕꯁꯦ ꯆꯥꯛ ꯆꯥꯔꯤ ꯐꯤ ꯁꯦꯠꯂꯤ ꯍꯥꯏꯗꯨꯅ ꯑꯗꯨꯅ ꯌꯥꯔꯕ꯭ꯔꯕ ꯇꯥꯃꯣ 그래 ꯇꯥꯃꯣꯁꯨ ꯉꯥꯏꯔꯦ ꯅꯅꯥꯎ ꯑꯩꯅ ꯅꯣꯡꯃ ꯂꯨꯄꯥ 50 ꯆꯥꯝꯃꯗꯪ ꯅꯤꯔꯨꯕꯗ ꯉꯁꯤ ꯅꯣꯡꯃꯗꯤ ꯍꯔꯥꯎꯅ ꯄꯤꯔꯛꯀꯅꯤ ꯑꯗꯨꯕꯨ ꯅꯨꯡꯇꯤꯒꯤ ꯅꯤꯁꯤꯜꯂꯛꯂꯕꯗꯤ ꯂꯩꯇꯦ ꯍꯥꯏꯕ ꯋꯥꯍꯩꯁꯤ ꯅꯠꯇꯅ ꯑꯇꯣꯞꯄ ꯄꯥꯎꯈꯨꯝ ꯇꯥꯕ ꯐꯪꯂꯣꯏ ꯍꯥꯏꯖꯕꯅꯤꯅꯦ ꯇꯥꯃꯣ 오 아두나 딱바디 능 아이는 하이바 와시 따로이 나차기 나름돔 힝바 빠미 신이네 ꯇꯥꯃꯣ 아이는 난기 타버기 신 부톡도나 와논 비드레 아두나 나차기 아닝바 빠암바 따오보다 아이는 팅펌 톡대 신에바 난기세 ꯇꯥꯃꯣ ꯅꯅꯥꯎꯕꯨ ꯑꯗꯨꯝꯅ ꯂꯥꯟꯅ ꯎꯕꯤꯒꯅꯨ ꯇꯥꯃꯣ ꯑꯗꯨꯒ ꯇꯥꯃꯣꯗꯤ ꯁꯔꯀꯥꯔꯒꯤ ꯊꯕꯛ ꯇꯧꯕꯅꯤ ꯑꯩꯅ ꯁꯤꯟꯃꯤ ꯃꯐꯝꯅ ꯃꯇꯝꯅ ꯅꯅꯥꯎꯒꯤ ꯄꯨꯟꯁꯤꯁꯨ ꯅꯅꯥꯎꯒꯤ ꯈꯣꯡꯊꯥꯡ ꯈꯨꯗꯤꯡ ꯏꯟꯅꯔꯤꯕ ꯏꯃꯤꯁꯤ ꯅꯠꯇꯅ ꯀꯅꯥꯁꯨ ꯂꯩꯔꯣꯏ ꯍꯥꯏꯖꯕꯅꯤꯅꯦ ꯇꯥꯃꯣ 닝템 ꯅꯪꯅ ꯑꯗꯨꯒꯤ ꯋꯥꯈꯜ ꯌꯧꯔꯒ ꯑꯩꯅ ꯅꯪꯕꯨ ꯊꯦꯡꯒꯗꯕ ꯅꯠꯇꯦ ꯑꯆꯧꯕ ꯅꯔꯣꯝꯗꯣꯝ ꯍꯤꯡꯕ ꯄꯥꯝꯂꯕꯅꯤꯅ ꯉꯁꯤꯗꯒꯤ ꯌꯨꯝ ꯑꯁꯦ ꯇꯪꯈꯥꯏꯗ ꯈꯥꯏꯒꯗꯕ ꯇꯥꯃꯣ
ꯅꯪꯁꯨ ꯅꯪꯒꯤ ꯊꯣꯛꯄ ꯑꯗꯨꯒ ꯏꯃꯥꯗꯤ ꯅꯪꯒ ꯂꯩꯃꯤꯟꯅꯕ ꯌꯥꯔꯣꯏ ꯇꯥꯃꯣ ꯏꯃꯥꯒꯤꯗꯃꯛꯇꯗꯤ ꯃꯆꯥ ꯑꯩ ꯑꯃ ꯏꯆꯥꯎ ꯆꯥꯎꯅ ꯂꯩꯔꯤ ꯑꯣ ꯃꯁꯤ ꯅꯠꯇꯅꯅꯦ ꯋꯥꯔꯣꯏꯁꯤ ꯂꯩꯔꯔꯣꯏ ꯀꯨꯏꯔꯕꯅꯤ ꯋꯥꯐꯝꯁꯦ ꯍꯧꯗꯣꯛꯅꯤꯡꯕ ꯍꯦꯛ ꯍꯧꯗꯣꯛꯂꯨꯕꯗꯅꯦ ꯑꯩꯁꯦ ꯐꯠꯇꯕꯤꯗ ꯇꯥꯔꯅꯤ ꯈꯟꯗꯅ ꯍꯧꯗꯣꯛꯆꯗ꯭ꯔꯕꯅꯤ ꯑꯩ ꯀꯔꯤꯅꯣꯅꯦ ꯍꯩ ꯃꯆꯤꯟ ꯃꯅꯥꯎ ꯑꯁꯨꯛ ꯀꯟꯅ ꯈꯠꯅꯔꯤꯕꯁꯦ ꯈꯪꯗꯣꯛꯀꯦ ꯅꯤꯡꯗꯈꯩ ꯅꯪꯅ ꯏ ꯑꯃꯨꯛ ꯍꯥꯞꯂꯤꯕꯗꯨꯕꯣ ꯏꯃꯥꯁꯨꯅꯤ ꯅꯆꯥꯅꯨꯄꯥ ꯑꯍꯜꯗꯒꯤꯗꯤ ꯅꯆꯥꯅꯨꯄꯥ ꯑꯇꯣꯝꯕꯅ ꯍꯦꯟꯅ ꯂꯨꯝꯅ ꯃꯔꯧꯕ ꯑꯩꯈꯣꯏꯕꯨꯅ ꯃꯤ ꯑꯣꯏꯅ ꯎꯕꯤꯗꯕꯗꯣ ꯇꯧꯕꯤꯔꯅꯨꯈꯤ ꯌꯥꯔꯦ ꯌꯥꯔꯦ ꯏꯃꯥꯁꯨꯅꯦ ꯇꯨꯃꯤꯟꯅ ꯑꯗꯨꯝ ꯂꯩꯕꯤꯔꯣ ꯑꯆꯧꯕ ꯑꯩꯅ ꯍꯥꯏꯖꯔꯤꯕꯁꯤꯅꯤ ꯉꯁꯤꯗꯒꯤꯅꯦ ꯌꯨꯝ ꯑꯁꯦ ꯇꯪꯈꯥꯏ ꯍꯦꯛꯇ ꯈꯥꯏꯒꯗꯕ ꯈꯥꯏꯒꯗꯕꯅꯦ ꯑꯣ ꯑꯩꯅ ꯃꯔꯝ ꯑꯣꯏꯔꯒ ꯌꯨꯝ ꯑꯁꯦ ꯑꯅꯤ ꯊꯣꯛꯅ ꯈꯥꯏꯗꯣꯛꯄꯗꯤ ꯑꯩ ꯄꯥꯝꯗꯦ ꯃꯁꯤꯒꯤ ꯈꯨꯗꯣꯡꯆꯥꯕ ꯂꯧꯕꯗꯤ ꯑꯄꯪꯕꯒꯤ ꯂꯤꯆꯠꯅꯤꯗ ꯇꯥꯃꯣ ꯑꯗꯨ ꯑꯣꯏꯔꯒꯅ ꯅꯪ ꯌꯨꯝ ꯑꯁꯤ ꯊꯥꯗꯣꯛꯇꯨꯅ ꯆꯠꯈ꯭ꯔꯣꯗꯅ ꯑꯆꯧꯕ ꯆꯠꯈꯤꯅꯤ ꯑꯩ ꯑꯃ ꯂꯩꯕꯅ ꯌꯨꯝ ꯑꯁꯦ ꯑꯅꯤ ꯊꯣꯛꯅ ꯀꯥꯏꯒꯗꯕ ꯂꯩꯔꯕꯗꯤ ꯑꯩ ꯌꯨꯝ ꯑꯁꯦ ꯊꯥꯗꯣꯛꯇꯨꯅ ꯆꯠꯈ꯭ꯔꯣ ꯅꯪꯅ ꯆꯠꯈ꯭ꯔꯣ ꯑꯗꯨꯕꯨ ꯑꯩ ꯂꯩꯇ꯭ꯔꯦ ꯍꯥꯏꯗꯨꯅ ꯏꯃꯥꯕꯨ ꯇꯥꯊꯤ ꯇꯑꯣꯏꯅ ꯇꯧꯕꯗꯤ ꯁꯨꯡꯌꯥ ꯌꯥꯔꯣꯏ ꯍꯥꯏꯕꯁꯤ ꯀꯔꯤꯒꯨꯝꯕ ꯇꯥꯊꯤ ꯇꯑꯣꯏꯅ ꯇꯧꯔꯝꯕ ꯊꯣꯛꯂꯕꯗꯤ ꯏꯃꯥꯒꯤ ꯃꯄꯥꯔꯤ ꯅꯤꯡꯊꯦꯝꯕꯒ ꯄꯨꯟꯅ ꯁꯤꯃꯤꯟꯅꯒꯗꯕꯅꯤ ꯏꯃꯥ ꯑꯩ ꯆꯠꯂꯦ ꯅꯪꯅ ꯆꯠꯈ꯭ꯔꯣ ꯑꯇꯣꯝꯕ ꯌꯦꯡꯅꯤꯡꯗꯕꯅ ꯑꯆꯧꯕ ꯅꯪꯕꯨ ꯅꯅꯥꯎꯁꯦ ꯑꯃꯨꯛꯇ ꯈꯥꯝꯃꯨꯅꯦꯍꯦ ꯅꯤꯡꯊꯦꯝ ꯏꯃꯥ ꯈꯥꯝꯃꯨꯅꯦ ꯏꯃꯥ ꯑꯆꯧꯕ ꯑꯩꯕꯨ ꯃꯌꯥꯝꯕ ꯑꯃ ꯑꯣꯏꯅ ꯈꯟꯗ꯭ꯔꯕ ꯃꯥꯕꯨ ꯑꯩꯅ ꯏꯅꯥꯎꯅꯤ ꯀꯔꯝꯅ ꯈꯟꯒꯗꯧꯔꯤꯕꯅꯤ ꯏꯃꯥ ꯑꯆꯧꯕ 이마, 나차 아니세 만나봐 미행도 아무 때리 갱을 거다 보기 마. 아저봐, 이자사 나 거이수 마마 아빠 안바니까 카라손타 호바 마짜기 마마 아빠나 카직 해나 와자바세 마옥사니 하이바세 나 거이수 농마디 서이다나 강락가니 이마. 마시막나 있자 아니 이마팜다 캣나바 농시바디 카이다옹 농다 각 담키다바니까 아저봐 낭나 감들바수 이마나 감가니 아저봐 이마. 이마기 닌테 이마. 그다이도 너장나 짤리바 이마부 묵등아이름 코 이마기 닌테 비몬 따라 혼 비몬 ꯀꯩ ꯂꯩꯔꯦ ꯇꯥꯃꯣ ꯉꯣꯟꯖꯥꯎ ꯀꯧꯕ ꯂꯝꯕꯒꯤ ꯇꯥꯅ ꯆꯠꯄꯗꯨꯗ ꯑꯩꯗꯤ ꯅꯌꯥꯝꯕꯗ ꯁꯥꯎꯔꯕ ꯈꯜꯂꯨꯕꯅꯤꯅꯦ ꯇꯥꯃꯣ ꯉꯣꯟꯖꯥꯎꯁꯨ ꯑꯣꯟꯊꯣꯛꯄ ꯅꯅꯥꯎꯅꯕꯨ ꯀꯔꯤꯒꯤ ꯏꯌꯥꯝꯕꯗꯣ ꯁꯥꯎꯒꯗꯧꯔꯤꯕꯅꯣ ꯍꯣꯏꯅꯦ ꯑꯩꯁꯨ ꯈꯜꯂꯤꯕꯅꯤꯅꯦ ꯅꯌꯥꯝꯕꯁꯤ ꯀꯅꯥꯒꯤ ꯃꯐꯝꯗ ꯂꯥꯛꯂꯛꯇ꯭ꯔꯤꯕꯅꯤ ꯅꯪꯉꯣꯟꯗꯁꯨ ꯂꯥꯜꯂꯝꯂꯣꯏ ꯈꯜꯂꯤꯕꯅꯤꯅꯦ ꯂꯥꯟꯗꯦ ꯇꯥꯃꯣ ꯉꯣꯟꯖꯥꯎ ꯑꯗꯣ ꯀꯔꯤ ꯂꯩꯔꯒꯦꯕ ꯅꯪꯒ ꯋꯥꯔꯤ ꯑꯃꯇ ꯇꯥꯟꯅꯒꯦ ꯇꯧꯕꯅꯤꯅꯦ ꯅꯍꯥꯟꯒꯤ ꯊꯤꯀꯥꯗꯨꯒꯤ ꯃꯇꯥꯡꯗꯨꯔꯅꯦ ꯀꯗꯥꯏꯗꯒꯤ ꯑꯅꯧꯕꯅꯤꯅꯦ ꯁꯤꯅ ꯉꯥꯏꯈꯣ ꯕꯤꯃꯣ ꯅꯪꯕꯨ ꯀꯗꯥꯏ ꯆꯠꯀꯦ ꯍꯥꯏꯕꯅꯣ ꯀꯩꯁꯨ ꯆꯠꯂꯣꯏꯗ ꯅꯤꯡꯊꯦꯝ ꯂꯥꯛꯄ ꯉꯥꯏꯔꯤꯕꯅꯦ ꯅꯤꯡꯊꯦꯝ ꯍꯥꯏꯔꯒ ꯀꯥꯎꯏꯅꯦ ꯑꯩꯕꯣ ꯏꯅꯦ ꯂꯩꯅꯝꯕꯤꯗꯤ ꯀꯃꯥꯏ ꯇꯧꯔꯤ ꯑꯩꯁꯨ ꯅꯣꯡꯃꯇ ꯆꯠꯀꯦ ꯇꯧꯕꯁꯦ ꯁꯪꯗꯗꯅ ꯆꯠꯄ ꯉꯝꯗ꯭ꯔꯦꯅꯦ ꯀꯔꯤ ꯍꯥꯏꯒꯗꯕꯅꯣ ꯈꯪꯗꯦꯗ ꯇꯥꯗ ꯏꯃꯥ ꯂꯩꯅꯝꯕꯤꯗꯣ ꯋꯥꯈꯜ ꯆꯣꯏꯔꯦ ꯑꯉꯥꯎꯕꯤ ꯍꯥꯏꯕꯗꯣ ꯑꯣꯏ ꯍꯥ ꯏꯅꯦꯕꯣ ꯃꯇꯧꯗꯣ ꯑꯩ ꯌꯦꯡꯕ ꯉꯝꯗ꯭ꯔꯦ ꯏꯇꯩꯃ ꯄꯨꯔꯅꯤꯃꯥꯁꯨ ꯃꯍꯧꯁꯥ ꯑꯣꯏꯗ꯭ꯔꯦ ꯌꯥꯝ ꯍꯣꯡꯈ꯭ꯔꯦ ꯃꯥꯅ ꯑꯃꯨꯛ ꯀꯩꯗꯧꯔꯕ ꯇꯧꯕꯕꯨꯗꯤ ꯃꯍꯧꯁꯥꯗꯒꯤ ꯑꯁꯥꯕ ꯁꯣꯔ ꯑꯃꯗꯤ ꯑꯗꯨꯝ ꯍꯣꯟꯕꯅꯤ ꯑꯊꯤꯕ ꯐꯖꯗꯕꯕꯨ ꯑꯩꯒꯤꯅꯦ ꯍꯥꯏꯗꯅ ꯃꯁꯛ ꯇꯥꯛꯅꯤꯡꯒꯗꯕ ꯀꯅꯥ ꯂꯩꯒꯦꯅꯦ ꯅꯤꯡꯊꯦꯝꯗꯣ ꯅꯨꯡꯉꯥꯏꯇꯦ ꯌꯨꯝ ꯊꯥꯗꯣꯛꯇꯨꯅ ꯆꯠꯂꯒꯦ ꯏꯃꯥꯕꯨ ꯈꯔ ꯌꯦꯡꯁꯤꯟꯕꯤꯌꯨ ꯍꯥꯏꯕ ꯂꯣꯏꯗ꯭ꯔꯤꯉꯩ ꯊꯧꯗꯣꯛ ꯑꯗꯣ ꯊꯣꯛꯂꯛꯄꯗꯒꯤ ꯃꯌꯥꯝ ꯂꯥꯎꯅꯔꯛꯈꯤꯕꯗꯣ 마슈 마라이박 티바 하이브드니 어두부 비모 이네두부
ꯁꯨꯡꯐ ꯐꯔꯔꯣꯏꯗ꯭ꯔꯅꯦ ꯏꯃꯥꯒꯤꯁꯦ ꯔꯦꯇ꯭ꯔꯣꯒꯦꯠ ꯑꯦꯝꯅꯦꯁꯤꯌꯥꯅꯤ ꯀꯔꯤ ꯂꯦꯈ꯭ꯔꯣꯏꯅꯤ ꯃꯤ ꯍꯥ ꯃꯁꯤꯅ ꯀꯔꯝꯕ ꯂꯩꯅꯥ ꯃꯈꯜꯅꯣꯅꯦ ꯑꯣꯟꯊꯣꯛꯅꯕꯨ ꯐꯖꯈ꯭ꯔꯦꯅꯦ ꯑꯣ ꯏꯅꯦ ꯕꯦꯝꯃ ꯅꯪꯗꯤ ꯂꯩꯅꯥ ꯃꯃꯤꯡ ꯐꯖꯈ꯭ꯔꯕ ꯑꯃ ꯅꯥꯔꯒ ꯋꯥꯈꯜ ꯇꯥꯗ꯭ꯔꯕꯀꯣ ꯔꯦꯇ꯭ꯔꯣꯒꯦꯠ ꯑꯦꯝꯅꯦꯁꯤꯌꯥ ꯍꯥꯏꯕꯅꯤ ꯃꯤꯇꯥꯗ ꯅꯪꯕꯣ ꯍꯣꯏꯁꯦ ꯃꯈꯥ ꯇꯥꯎ ꯅꯨꯃꯤꯠꯇꯨꯒꯤ ꯑꯦꯛꯁꯤꯗꯦꯟ ꯑꯗꯨꯗ ꯊꯧꯔꯛꯂꯤꯕ ꯒꯥꯔꯤ ꯑꯗꯨꯅ ꯁꯥꯐꯨ ꯀꯟꯅ ꯀꯣꯛꯇ ꯊꯣꯝꯈꯤꯕꯅ ꯏꯃꯥꯒꯤ ꯄꯥꯁ ꯃꯦꯃꯣꯔꯤ ꯉꯁꯤ ꯐꯥꯎꯕ ꯅꯤꯡꯁꯤꯡꯕ ꯊꯣꯛꯈꯤꯗ꯭ꯔꯦ ꯕꯤꯃꯣ ꯃꯗꯨꯕꯨ ꯐꯕꯒꯤ ꯈꯨꯗꯣꯡꯆꯥꯕ ꯁꯨꯡꯂꯩ ꯂꯩꯇ꯭ꯔꯕ ꯍꯥꯏꯕ ꯅꯪꯕꯣ ꯍꯥꯏꯕ ꯉꯝꯗꯦ ꯑꯗꯨꯕꯨ ꯐꯔꯛꯄꯒꯤ ꯄꯣꯖꯤꯕꯤꯂꯤꯇꯤꯗꯤ ꯈꯔ ꯅꯦꯝꯃꯤ ꯄꯨꯟꯁꯤ ꯆꯨꯞꯄ ꯑꯉꯥꯎꯕꯤ ꯑꯃ ꯑꯣꯏꯅ ꯂꯩꯈꯤꯕꯁꯨ ꯌꯥꯏ ꯄꯨꯝꯅꯃꯛ ꯑꯁꯦ ꯏꯁꯣꯔ ꯃꯥꯒꯤ ꯅꯣꯡꯗꯝ ꯍꯥꯏꯕꯗꯨ ꯇꯥꯔꯦ ꯇꯥꯗ ꯉꯥꯏꯈꯣꯅꯦ ꯕꯤꯃꯣ ꯑꯥꯗ ꯂꯥꯛꯏꯁꯤꯕꯨ ꯃꯣꯅꯥꯂꯤꯁꯥ ꯅꯠꯇ꯭ꯔꯅꯦ ꯀꯗꯥꯏ ꯃꯥꯅꯤ ꯇꯥꯗ ꯑꯗꯣ ꯇꯥꯗꯒꯤ ꯐꯔꯛꯇꯨꯔꯣ ꯉꯥꯡꯕꯤꯗꯨꯗꯤ ꯇꯧꯔꯛꯀꯅꯨꯀꯣ ꯍꯣꯏꯁꯦ ꯅꯌꯥꯝꯕꯅꯦ ꯈꯣꯡꯅꯥꯡ ꯃꯈꯣꯡꯁꯤꯗ ꯂꯩꯔꯝꯒꯦ ꯑꯗꯣ ꯕꯤꯃꯣ ꯇꯥꯗ ꯅꯪꯗꯤ ꯋꯥꯔꯤ ꯁꯥꯗꯧ ꯂꯩꯔꯤꯀꯣ ꯇꯨꯃꯤꯟꯅꯒ ꯆꯠꯈꯤꯅꯨꯀꯣ ꯀꯔꯤꯒꯨꯝꯕ ꯆꯠꯈ꯭ꯔꯗꯤꯅꯦ ꯍꯣꯔꯦꯟ ꯅꯨꯃꯤꯗꯥꯡ ꯑꯩꯈꯣꯏꯒꯤ ꯌꯦꯡꯒꯣꯟ ꯑꯃꯟꯕꯗꯣ ꯄꯨꯔꯒ ꯅꯣꯏꯗ ꯑꯗꯨꯝ ꯆꯦꯟꯁꯤꯜꯂꯛꯑꯦ ꯍꯣꯏ ꯌꯥꯔꯦ ꯇꯥꯕꯤꯃꯣ ꯃꯣꯅꯥ ꯊꯦꯡꯂꯛꯂꯕꯗꯤ ꯀꯩꯗꯧꯔꯦ ꯏꯃꯥꯒ ꯊꯕꯛ ꯑꯃ ꯆꯠꯂꯨꯔꯦ ꯑꯗꯨꯅꯅꯤ ꯃꯥꯗꯤ ꯀꯔꯤ ꯍꯥꯏꯔꯛꯏ ꯅꯤꯡꯊꯦꯝꯗꯣ ꯁꯣꯏꯗꯅ ꯂꯥꯛꯀꯅꯤ ꯑꯩꯕꯨ ꯍꯥꯟꯅ ꯆꯠꯂꯝꯃꯣ ꯅꯪꯕꯨ ꯂꯥꯛꯄ ꯉꯥꯏꯔꯝꯃꯣ ꯍꯥꯏꯔꯛꯂꯤꯕꯅꯤ ꯈꯪꯗ꯭ꯔꯦꯗ ꯇꯥꯕꯤꯃꯣ ꯃꯥꯒꯤ ꯑꯣꯏꯔꯤꯕ ꯐꯤꯕꯝ ꯑꯁꯤꯒ ꯇꯥꯟ ꯆꯥꯗꯕꯤ ꯏꯀꯥꯏ ꯈꯪꯗꯕꯤ ꯍꯥꯏꯕꯗꯣ ꯑꯣꯏꯔꯗ꯭ꯔꯥ ꯃꯇꯥꯡ ꯃꯇꯝꯒꯤꯅꯤꯗ ꯊꯣꯏꯅ ꯍꯦꯟꯅꯁꯨ ꯈꯜꯂꯨꯅꯨ ꯅꯤꯡꯊꯦꯝꯁꯨ ꯑꯥꯗ ꯂꯥꯛꯄꯨ ꯂꯥꯛꯑꯦ ꯅꯈꯣꯏ ꯑꯅꯤ ꯋꯥꯔꯤ ꯉꯥꯏꯍꯥꯛ ꯁꯥꯟꯅꯍꯧꯀꯣ ꯑꯩ ꯇꯥ ꯃꯣꯡꯒꯣꯟꯖꯥꯎꯁꯦ ꯃꯇꯣꯝꯗ ꯂꯩꯕ ꯅꯨꯡꯉꯥꯏꯔꯝꯃꯔꯣꯏꯕ ꯑꯩ ꯑꯃꯨꯛꯇ ꯆꯠꯂꯨꯈꯤꯒꯦ ꯍꯣꯏ ꯇꯥꯕꯤꯃꯣ ꯅꯤꯡꯊꯦꯝ ꯅꯈꯣꯏ ꯑꯅꯤ ꯋꯥꯔꯤ ꯁꯥꯟꯅꯍꯧꯀꯣ ꯍꯣꯏ ꯇꯥꯕꯤꯃꯣ ꯗꯥ ꯅꯤꯡꯊꯦꯝ ꯃꯣꯅꯥ ꯏꯃꯥꯗꯤ ꯀꯝꯗꯧꯔꯦ ꯈꯪꯗꯦ ꯋꯥꯍꯪ ꯑꯗꯨꯒꯤ ꯄꯥꯎꯈꯨꯝ ꯑꯩꯅ ꯄꯤꯕ ꯉꯝꯗ꯭ꯔꯦ ꯑꯩꯒꯤ ꯐꯣꯟꯗꯤ ꯄꯥꯏꯔꯔꯣꯏ ꯍꯥꯏꯅ ꯈꯜꯂꯕ꯭ꯔꯥ ꯍꯪꯂꯛꯀꯗꯕ ꯋꯥꯍꯪꯗꯤ ꯈꯪꯉꯤ ꯑꯗꯨꯕꯨ ꯄꯥꯎꯈꯨꯝꯗꯤ ꯂꯩꯇꯦ ꯍꯥꯏꯗꯨꯅ ꯄꯨꯟꯁꯤ ꯆꯨꯞꯄ ꯏꯟꯊꯣꯛꯇꯨꯅ ꯊꯝꯒꯗꯧꯔꯤꯕ꯭ꯔꯥ ꯑꯩ ꯈꯪꯗꯦ ꯃꯣꯅꯥ ꯐꯔꯦ ꯃꯗꯨꯁꯨ ꯑꯩꯅ ꯅꯪꯕꯨ ꯅꯨꯡꯁꯤꯔꯨꯕꯒꯤꯅꯤ ꯍꯥꯏꯅ ꯈꯜꯂꯒꯦ ꯃꯣꯅꯥ ꯑꯗꯨꯕꯨ ꯑꯗꯣꯝꯒꯤ ꯆꯤꯜꯂꯕ ꯃꯇꯝ ꯑꯗꯨꯗꯒꯤ ꯈꯖꯤꯛꯇꯪ ꯀꯥꯏꯊꯣꯛꯄꯤꯗꯨꯅ ꯍꯌꯦꯡꯗꯤ ꯑꯩꯈꯣꯏꯗ ꯈꯔ ꯂꯥꯛꯄꯤꯌꯨ ꯃꯣꯅꯥ ꯃꯗꯨꯅ ꯑꯩꯒꯤ ꯄꯨꯟꯁꯤꯒꯤ ꯂꯥꯏꯕꯛ ꯂꯦꯞꯀꯗꯧꯔꯤꯕꯅꯤ ꯄꯨꯟꯁꯤꯒꯤ ꯂꯥꯏꯕꯛ ꯅꯪꯒꯤ ꯀꯔꯝꯕ ꯄꯨꯟꯁꯤꯒꯤ ꯂꯥꯏꯕꯛ ꯈꯪꯁꯤꯟꯅꯗꯕ ꯇꯧꯒꯅꯨ ꯑꯩꯒꯤ ꯏꯃꯥ ꯕꯕꯥꯅ ꯑꯩꯕꯨ ꯂꯨꯍꯣꯡꯂꯣ ꯇꯠꯇꯅ ꯍꯥꯏꯔꯦ ꯍꯥꯏꯕ ꯅꯪ ꯈꯪꯂꯤꯕ ꯅꯠꯇ꯭ꯔꯥ ꯃꯣꯅꯥ ꯅꯪꯅ ꯃꯈꯣꯏꯒꯤ ꯃꯤꯠꯃꯥꯡꯗ ꯃꯤꯀꯨꯞ ꯑꯃꯇꯪ ꯂꯦꯞꯄꯤꯗꯨꯅ ꯅꯪꯕꯨ ꯉꯥꯏꯕ ꯉꯝꯕꯒꯤ ꯊꯧꯅꯥꯗꯨꯃꯗꯤ ꯄꯤꯕꯤꯌꯨ ꯑꯩꯕꯨ ꯉꯥꯏꯕ ꯀꯌꯥꯝ ꯀꯨꯏꯅ ꯅꯪꯅ ꯑꯩꯕꯨ ꯉꯥꯏꯕ ꯉꯝꯒꯗꯧꯔꯤꯕ ꯅꯪꯅ ꯉꯥꯏꯌꯣ ꯍꯥꯏꯕ ꯃꯇꯝꯗꯨ ꯐꯥꯎ ꯑꯩ ꯅꯪꯕꯨ ꯉꯥꯏꯕ ꯉꯝꯒꯅꯤ ꯃꯣꯅꯥ ꯑꯩ ꯅꯪꯕꯨ ꯅꯨꯡꯁꯤꯌꯦ ꯗꯥ ꯅꯤꯡꯊꯦꯝ ꯃꯣꯅꯥ ꯑꯩꯅ ꯂꯥꯛꯇ꯭ꯔꯒꯅ ꯅꯪꯒꯤ ꯀꯔꯤ ꯐꯤꯔꯦꯞ ꯑꯩ ꯈꯪꯗꯦ ꯋꯥꯍꯪꯗꯣ ꯑꯩꯉꯣꯟꯗ ꯍꯪꯂꯛꯀꯅꯨ ꯑꯀꯪꯕ ꯎꯄꯥꯜ ꯑꯃꯗꯒꯤ ꯇꯦꯛꯇꯨꯅ ꯇꯥꯔꯕ ꯁꯥꯗꯨꯅ ꯀꯔꯤ ꯈꯜꯂꯝꯒꯅꯤ ꯍꯥꯏꯕ ꯅꯪ ꯈꯪꯕ꯭ꯔꯥ ꯑꯀꯪꯕ ꯎꯄꯥꯜ ꯑꯃꯕꯨ ꯏꯁꯤꯡ ꯆꯥꯏꯗꯨꯅ ꯃꯌꯣꯜ ꯆꯣꯡꯅꯕ ꯍꯣꯠꯅꯔꯤꯕ ꯃꯤꯁꯛꯇꯨꯒꯤ ꯄꯥꯟꯗꯝꯗꯤ ꯅꯪꯅ ꯈꯪꯗꯕ꯭ꯔꯥ ꯃꯣꯅꯥ ꯃꯤꯠ ꯎꯅ ꯎꯅ ꯇꯥꯡꯂꯕ ꯇꯥꯅ ꯇꯥꯅ ꯅꯥ ꯄꯪꯂꯕ ꯂꯣꯟꯊꯣꯛꯂꯕꯁꯨ ꯂꯣꯟꯊꯣꯛꯄ ꯉꯝꯗ꯭ꯔꯕ ꯃꯤꯁꯛ ꯑꯃꯒ ꯑꯩꯒ ꯀꯔꯤꯗꯕꯨ ꯈꯦꯠꯅꯔꯤꯕꯒꯤꯅꯦ ꯅꯨꯄꯥ ꯃꯥꯟꯖꯗꯕ ꯋꯥꯉꯥꯡꯗꯣ ꯉꯥꯡꯂꯛꯀꯅꯨ ꯑꯩ ꯇꯥꯅꯤꯡꯗꯦ ꯃꯣꯅꯥ ꯑꯩꯒꯤ ꯈꯣꯡꯊꯥꯡ ꯈꯨꯗꯤꯡ ꯏꯟꯅꯗꯨꯅ ꯆꯠꯂꯤꯕ ꯏꯃꯤꯗꯨꯁꯨ ꯑꯩꯅ ꯈꯟꯅ ꯊꯥꯖꯕ ꯉꯝꯗ꯭ꯔꯕ ꯑꯩꯅ ꯀꯅꯥꯕꯨꯅꯣ ꯊꯥꯖꯒꯗꯕ ꯗꯥ ꯅꯤꯡꯊꯦꯝ ꯅꯪ ꯆꯠꯈ꯭ꯔꯣ ꯃꯣꯅꯥ ꯅꯪꯒꯤ ꯄꯨꯟꯁꯤ ꯑꯅꯧꯕ ꯐꯤꯔꯦꯞ ꯑꯃ ꯂꯧꯗꯨꯅ ꯅꯪ ꯆꯠꯈ꯭ꯔꯣ ꯃꯣꯅꯥ ꯗꯥ ꯅꯤꯡꯊꯦꯝ ꯅꯪꯅ ꯄꯥꯝꯂꯤꯕꯁꯦ ꯀꯔꯤꯅꯣ ꯍꯥꯏꯌꯣ ꯅꯪꯅ ꯄꯥꯝꯂꯤꯕꯁꯦ ꯀꯔꯤꯅꯣ ꯂꯨꯍꯣꯡꯕ ꯗꯥ ꯅꯤꯡꯊꯦꯝ ꯅꯪꯅ ꯅꯪꯒꯤ ꯄꯨꯟꯁꯤꯒꯤꯗꯃꯛ ꯃꯇꯤꯛ ꯆꯥꯕ ꯂꯝꯂꯥꯟꯕ ꯑꯃꯗ ꯅꯪ ꯂꯨꯍꯣꯡꯕ ꯃꯗꯨꯕꯨ ꯅꯨꯡꯁꯤꯕ ꯑꯃꯅ ꯅꯨꯡꯁꯤꯕ ꯑꯃꯗ ꯍꯥꯏꯐꯝ ꯊꯣꯛꯄ ꯋꯥꯍꯩꯔꯥ ꯑꯩ ꯈꯪꯗꯦ ꯃꯣꯅꯥ ꯑꯗꯨꯕꯨ ꯑꯩꯒꯤ ꯄꯨꯟꯁꯤꯗꯤ ꯏꯈ꯭ꯋꯥꯡꯗ ꯅꯨꯡ ꯌꯥꯟꯗꯨꯅ ꯄꯨꯟꯁꯤꯒꯤ ꯏꯄꯥꯛꯇ ꯏꯔꯥꯛꯅꯔꯕꯅꯤ
ꯑꯩꯒꯤꯗꯃꯛ ꯀꯅꯥꯕꯁꯨ ꯏꯌꯥꯏꯗ ꯆꯤꯡꯊꯗꯨꯅ ꯏꯔꯥꯡꯍꯟꯕ ꯑꯩ ꯄꯥꯝꯗꯦ ꯑꯩ ꯏꯁꯥꯅ ꯌꯥꯅ ꯏꯌꯥꯏꯗꯨꯗ ꯀꯨꯝꯒꯅꯤ ꯃꯣꯅꯥ ꯅꯪ ꯆꯠꯈ꯭ꯔꯣ ꯃꯣꯅꯥ ꯅꯪ ꯆꯠꯈ꯭ꯔꯣ ꯄꯨꯟꯁꯤꯒꯤ ꯏꯄꯥꯛꯇꯨꯒꯤ ꯏꯔꯩꯗ ꯏꯔꯥꯛꯅꯔꯕ ꯑꯩꯅꯗꯤ ꯅꯪꯕꯨ ꯀꯜꯂꯝꯂꯒꯦ ꯅꯪ ꯑꯩꯒꯤ ꯃꯥꯏꯀꯩ ꯑꯃꯨꯛ ꯍꯟꯅ ꯌꯦꯡꯂꯛꯂꯅꯨ ꯃꯣꯅꯥ ꯑꯩ ꯅꯪꯕꯨ ꯅꯨꯡꯁꯤꯗꯦ ꯑꯩ ꯅꯪꯕꯨ ꯅꯨꯡꯁꯤꯗꯦ ꯃꯣꯅꯥ ꯑꯩ ꯆꯠꯂꯦ ꯃꯣꯅꯥ ꯗꯥꯅꯤꯡꯊꯦꯝ ꯅꯨꯄꯥ ꯑꯣꯏꯕ ꯈꯨꯗꯤꯡꯃꯛ ꯅꯪꯒꯨꯝꯅ ꯊꯃꯣꯏ ꯀꯟꯕ꯭ꯔꯥ ꯅꯁꯥꯒꯤꯇ ꯈꯟꯗꯨꯅ ꯑꯩꯕꯨꯗꯤ ꯅꯨꯡꯁꯤꯗꯦ ꯍꯥꯏꯔꯕꯁꯨ ꯀꯔꯤꯒꯤꯅꯣ ꯅꯪꯒꯤ ꯊꯃꯣꯏꯗꯨꯅꯗꯤ ꯑꯩꯕꯨ ꯏꯟꯊꯣꯛꯇꯨꯅ ꯊꯝꯕꯤꯔꯝꯗ꯭ꯔꯤꯕ ꯗꯥꯅꯤꯡꯊꯦꯝ पूर्णिमा आईगी लाइबक्से इमिंगतगी पूर्णिमा उरीबा पुंसी महिंगदिने थासीनाबु हेना ngankhre asengba कदाइदगी इमुंगी थबा इंखा अथुगी मथक्ता अंगावबी अमसु सेनरगा लेलेदना आई हाइसने आई लाइबक्सिदिने आई पुनि काइनो नमु नोंगे nganbadagina numit taba phawbasibu isau tharangdana laribasibu nangbo ha sutini aidana ayakta pothawa phungdemi nangbo हो मोय तामोदिने ngasiदने पोथाबम खंगदबा आइदि कुइरे अदुबोबा खरसु एडजस्टमेंट तब तारेदना हो ngamdre क्वार्टरदरा भरादरा मा लैरुरसिबा पुनि ओइरिबा फिबम मसिदा चन्नबा यारोय तबबादो nganglakनु तानिंगदे पुनि नंग आइना ngangbadi तानिंगोय नंग पुनि आइसु नंगना हाइबा यादबदि नतेदना matang matam amadi yenki seba nangbo हो matang matam yengingaiदने सनरेम्बी इमादि ngaksam yaure haibado tadorabani nang tadorabani haisri nang पुनिमा नंगसु नंगी नुंगसिरबा इसिन इनाव इमा बाबा थादोक्तुना युम असिदा लाक्लिबनि ए मदुगिदमक आई नंबु इकाय खुमने अदुबा पुनि आइना नोंगमता नपुरोइबा अमा ओइना नंगी नुंगसिरबा इमा बाबा इसिन इनाव अदुगी वाखल थादो हाइबा यावख्रबरनि ए मोय तामोगी वांगांगदु मराउ लै मतम अयाम्बना मोय तामोना आइगी वांगांग खुदिंगे अफबा ओइनाने उबिखिब अमते हेद याउदे पुनिमा इमा से मराइबक थिरबिनि नौना लुखाबी ओहिबत नतना मचा आइखोइबु मी अममम तंग ओइरबदि हाइदुना अवाबा कया लसिन्दुनि हंगलबिनि अदुबु लाइबकि नोमदम नंगसिदे अंगावबी हाइबदो ओइरेदना अदुगिसु मथक्ता निंथेम मसागी मतिक चाबा सेंथोक लंबी लैत्रे मसिदा आइखोइना मखोइबु इंथोक्तुना थमलंबा हाइबसि खुनायासिना आइखोइबु नोकनखिरोइतरा हाइबनि हो खुनागी खलिंगाइदने आइखोइगिदि करिमता खनबिरनो पुनि खल्लगा कैदौरुनीगे तुंगी पुसिदने नुंगाइखिनाबने करिनो खंदे तु लाए नोगी नमांगावबिसिगा ननाव नुपा सत्तासिगा लाए आई द संगजखरके येनिंगना आई इमा हयेंगैदिने युमदगी मपान थोकपा यादे को इमा ꯑꯩ ꯌꯨꯝꯗ ꯏꯊꯟꯗ ꯂꯩꯕꯗꯣ ꯌꯥꯝ ꯀꯤꯖꯩꯌꯦꯕ ꯑꯩꯅ ꯏꯊꯟꯗ ꯍꯦꯛ ꯂꯩꯕꯒꯅꯦ ꯃꯁꯛ ꯊꯤꯕꯤ ꯃꯁꯝ ꯁꯥꯡꯕꯤ ꯅꯨꯄꯤ ꯑꯃ ꯑꯗꯨꯝ ꯂꯥꯛꯑꯦꯕ इमा ngasiꯗꯒꯤꯗꯤ ꯂꯥꯛꯂꯔꯣꯏꯗ ꯑꯩꯅꯅꯦ ꯂꯣꯏꯅ ꯆꯠꯍꯟꯈ꯭ꯔꯕꯅꯤ इमा ꯄꯦꯂꯦꯗꯀꯣ ꯑꯩ खंगिने नंबो ꯀꯔꯤꯒꯤ ꯈꯪꯕꯅꯣ ꯑꯁꯤꯒꯨꯝꯕ ꯎꯄꯨꯜ ꯗ꯭ꯔꯣꯞꯁꯤꯕꯨ ꯀꯌꯥꯝ ꯀꯨꯏꯅ ꯌꯦꯡꯈꯤꯗꯣꯏꯅꯣ ꯑꯩꯕꯣ ꯍꯥꯏꯁꯤꯅꯦ ꯑꯩ पुनि तपना ngang हाइबनि नंबो ꯀꯔꯤꯒꯤ ꯈꯪꯕꯅꯣ ꯀꯔꯤꯒꯤ ꯇꯞꯅ ꯉꯥꯡꯕꯅꯣ ꯍꯥ ngawre hairadi imungna ningthina leirodana adusu nate adudagi ada lawkhre ada adu tawrame masigi nama ngawbise masi इतैमा तमो वही सिंग सिबु ताब ngambagi pangal leiribrane tamo ho karigi leitani ha mahakse matam amada nakhoyi oiramba yai adubu hojikti aigi oirene aigi oiraba posak amadi aina mangdanaba senaba haibase aigi ithongni ni ibungo इतैमा मदुदिने मचिन मनाव ममा मपा नुक्सिब खंगदबगी सजनी इतैमा अदुगुम्बा लिसत अदुदी
ꯏꯇꯩꯃꯒꯤ ꯏꯃꯥ ꯏꯄꯥ ꯑꯍꯜ ꯂꯃꯟꯁꯤꯡꯅ ꯈꯨꯟꯅꯥꯏ ꯑꯁꯤꯒꯤ ꯆꯠꯅꯕꯤ ꯌꯨꯝꯕꯥꯜꯂꯣꯟ ꯇꯥꯛꯄꯤꯔꯛꯇꯦ ꯍꯥꯏ ꯌꯥꯗꯦ ꯌꯦꯡꯉꯨꯅꯦ ꯅꯤꯊꯦꯝ. ꯁꯤꯒꯥꯡꯁꯦ ꯏꯁ करीनो करीनो नंग हाय तो हाँ करीनो हबने आई एम इसाउ चाउनो लरी बसी नंग करी ओइनो उगे Tamo, ꯏꯇꯩꯃꯅ ꯉꯥꯡꯕ ꯈꯨꯗꯤꯡ ꯇꯨꯃꯤꯟꯅ ꯇꯥꯕ ꯉꯝꯕꯒꯨꯝ ꯅꯅꯥꯎꯅ ꯉꯥꯡꯕꯁꯨ ꯇꯨꯃꯤꯟꯅ ꯇꯥꯕ ꯇꯝꯕꯤꯌꯨꯅꯦ ꯇꯥꯃꯣ. 우레다나 세 우레다나 나나우 누파기 마옹세 우레다나 마시다 낭나 마코이부 콘도나 라이키니 하다나 라이시부 까리기노 하이바나 까리기노 하이바나 नंबर 이때마, 헤앙아우베야 누미뚜기 액시덴트다 낭나 시람들 까이기노 하 이때마. 낭나 시크로네 앙아우베 낭나 시크로네 낭나 시크로네 낭나 시크로 이때마, 나코이나 앙아오비 하이바 마학세 마사이기 민노바 이소르네. 까나노 돌아올라오. 마사이기 이망다 아이기 이소르부 핫방금 그다부도 까나노 라오 돌아올라오. ओए नंगी नमांग द लरी बसी सिंगना दिनो वांगांग लबनी हा वांगांग लबने बा Tamo, फै फै ngasi नखोई थोकपा अखोई थोकपा दो तारे तना 따레다나 Tamo, wahai ado icham chamba numbit amada hairamlabadi nanaugi thamoisinane thakalamgadabane. Adubu khatnaba saunabagi khudong chaba lawduna lawrakliba phirep adudi khwaidagi matik chadaba misakni haibase khakjin biyo 따레 tamo. 예ঙु니 예ঙु니 ओ इनाउदे यामना लिंगे ने हा Tamo, इनाउदे याम लिंगे बा न याम बा आइन हनबसिदा नंग यामना लिंगे बा नंग tamo, ओए पुनिमा 뭐다모 संगमई मुंगदा ngasi dine mi singsi marin teng khangni khangoi da do ओए संगमई मुंगदा tamo. Ima, 아이랑기에 아이시다 레닝데 아이마 밤시다 레닝데 아이기자예 ima, mafam ase imagi asengba yum ima. Yum asidagi ima kadaida chatke haibunu ima. 아이 레닝데바 모이나 앵원다 티나 떠we Ima, 또 모이나 랑보다 엉앙세 tumbo 가이드나 카페네세 ima, nangna taibangi sangsara amada laikibana pumnamak ase nachana khangma ngamlibani ko ima. 낭까봐봐 곱가노 Kapti ima, 낭까봐노 눅아이테바 세 비가다 다이톡비게세 ima, ay kapti ima. 누빠나부 kappa 홍나브로 엉아오부시디 누삐만보 Ma, 닝템 Bimo, changlo, lao. 닝템 이마디 히다 굴리가 닝티는 짜리브 너트로 Chari, ꯅꯪꯁꯨ ꯀꯣꯛꯇꯤ ꯌꯥꯝ ꯁꯥꯔꯝꯂꯅꯤ ꯑꯗꯣ ꯑꯩ ꯅꯪꯉꯣꯟꯗ ꯀꯩꯅꯣꯝꯗꯤ ꯍꯥꯏꯅꯤꯡꯉꯤ karino, hekta hayo kedorage. ꯅꯤꯡꯊꯦꯝ ꯃꯣꯅꯥꯂꯤꯁꯥꯗꯣ ꯂꯨꯍꯣꯡꯈꯤꯗꯧꯔꯦ Ha, monabo. ꯍꯌꯦꯡꯁꯦ ꯃꯥꯒꯤ ꯍꯩꯖꯤꯡꯄꯣꯠ ꯅꯨꯃꯤꯠꯅꯤ Bimo, nangna nungaiba pawasi pubirakpagi ay nangbo haningai leitana thagatchani. ꯅꯪꯕꯨꯗꯤ ꯃꯥꯅ ꯊꯃꯣꯏ ꯁꯦꯡꯅ ꯅꯨꯡꯁꯤꯖꯈꯤꯕꯅꯤ ꯅꯤꯡꯊꯦꯝ Bimo, ithanda ningthina lepa ngamdraba ainadi kanagi ngaglawbusu pamkide. ꯅꯤꯡꯊꯦꯝ Adobo, mana luhongadore haiba tabada ay magi punsina nungaina laikhigani khanduna ay nungaibadi poi. ꯅꯤꯡꯊꯦꯝ Nang lakpa yam pare. Nang imase karamukta yengbiramo. Ay imagi awatpa hidak amta leirukiki. Itay maga tamoga su leibani. Makoy na nganglaglabasu nang kumbidana ay halaktriba phawbadi ngaibiramo komaro. ꯅꯤꯡꯊꯦꯝ ꯉꯥꯏꯈꯣꯁꯦ Bimo, ꯁꯦꯜꯁꯦ ꯂꯧꯁꯤꯜꯂꯨ yarani maro. ꯃꯁꯤꯅ ꯏꯃꯥꯒꯤ ꯍꯤꯗꯥꯛ ꯂꯩꯕꯗ ꯃꯇꯦꯡ ꯈꯖꯤꯛꯇꯪ ꯑꯣꯏꯔꯁꯨ ꯄꯥꯡꯅꯅꯕ Yarani babaro. ꯌꯥꯝꯕꯨꯗꯤ ꯌꯥꯝꯗꯕꯅꯤꯗ Bimo, ꯅꯤꯡꯊꯦꯝ maruba ama oina nangi natenga sida ay nangbu thagale maro. Adubo, nang naibu shaugano, waraugano. Nangna thamoy singna pangliba matenga se
ꯑꯩꯅ ꯑꯃꯨꯛ ꯊꯃꯣꯏ ꯁꯦꯡꯅ ꯍꯜꯂꯕꯅꯤ ꯃꯔꯨꯞ ꯅꯤꯡꯊꯦꯝ ꯅꯪꯅ ꯑꯩꯒꯤ ꯃꯇꯦꯡ ꯀꯌꯥ ꯑꯃꯁꯨ ꯄꯥꯡꯗꯨꯅ ꯂꯥꯛꯈꯤ ꯑꯗꯨꯕꯨ ꯉꯁꯤꯒꯤ ꯑꯩꯅ ꯄꯥꯝꯂꯤꯕꯗꯤ ꯑꯩꯅ ꯆꯠꯈ꯭ꯔꯤꯉꯩꯗ ꯏꯃꯥꯕꯨ ꯌꯦꯡꯁꯤꯟꯕꯤꯕ ꯑꯁꯤꯇꯅꯤ ꯐꯔꯦ ꯅꯤꯡꯊꯦꯝ ꯅꯪꯅ ꯌꯥꯗ꯭ꯔꯕꯅꯤꯅ ꯀꯩꯗꯧꯔꯨꯅꯤ ꯃꯔꯨꯞ ꯑꯗꯣ ꯅꯍꯥꯛꯀꯤ ꯏꯃꯥꯁꯦ ꯑꯩꯒꯤꯁꯨ ꯏꯃꯥꯅꯦ ꯍꯥꯏꯕꯁꯤꯗꯤ ꯅꯪ ꯀꯥꯎꯈꯤꯅꯨ ꯕꯤꯃꯣꯜ ꯆꯠꯂꯨꯔꯣ ꯑꯩ ꯅꯪꯕꯨ ꯂꯥꯛꯄ ꯉꯥꯏꯔꯝꯒꯦ ꯅꯤꯡꯊꯦꯝ ꯍꯣꯏ ꯑꯩ ꯆꯠꯂꯨꯈꯤꯒꯦ ꯃꯔꯨꯞ ꯏꯃꯥ ꯂꯥꯡꯒꯅꯣ ꯇꯨ ꯑꯉꯥꯡꯁꯤ ꯇꯨꯝꯃꯤ ꯍꯥꯏꯕ ꯇꯨ ꯍꯧꯖꯤꯛꯇ ꯀ꯭ꯋꯥꯛꯅ ꯈꯣꯡꯕꯗꯒꯤꯅꯦ ꯀꯞꯄ ꯌꯥꯕ ꯀꯞꯂꯝꯃꯒ ꯇꯨꯝꯈꯤꯕꯗ ꯉꯥꯏꯔꯤ ꯂꯥꯡꯒꯅꯣ ꯑꯉꯥꯡ ꯇꯨꯝꯃꯤ ꯂꯥꯡꯒꯅꯨꯀꯣ ꯑꯉꯥꯡꯁꯤꯕꯨ ꯀꯔꯤ ꯃꯃꯤꯡ ꯀꯧꯔꯒꯦ ꯏꯃꯥ ꯊꯣꯟꯗ꯭ꯔꯤꯗ ꯑꯗꯨꯗꯤ ꯅꯆꯥꯅ ꯊꯣꯟꯖꯕ ꯇꯥꯔꯦꯗꯅ ꯊꯣꯟꯕꯤꯅꯨ ꯀꯩꯁꯨ ꯏꯃꯥ ꯃꯤ ꯑꯩꯅ ꯊꯣꯟꯗꯣꯏꯅꯤ ꯃꯃꯥ ꯑꯃꯒꯤ ꯍꯛꯇ ꯅꯪ ꯈꯨꯠ ꯊꯤꯡꯖꯜꯂꯛꯀꯅꯨ ꯍꯣꯏ ꯍꯣꯏ ꯑꯗꯣ ꯑꯉꯥꯡꯁꯦ ꯅꯨꯡꯁꯤꯕ꯭ꯔꯣ ꯏꯃꯥ ꯏꯁ ꯑꯉꯥꯎꯕ ꯃꯃꯥꯅ ꯃꯆꯥ ꯅꯨꯡꯁꯤꯗ꯭ꯔꯗꯤ ꯀꯩꯅꯣ ꯅꯪꯒꯤꯗꯤ ꯅꯆꯥꯒ ꯑꯃꯠꯇ ꯂꯩꯖꯔꯝꯃꯣꯏꯅꯦ ꯑꯗꯨꯅꯅꯤ ꯅꯨꯡꯁꯤꯕ ꯈꯪꯗ꯭ꯔꯤꯗꯣ ꯏꯃꯥ ꯑꯩ ꯑꯉꯥꯡꯁꯦ ꯁꯨꯝꯃꯨꯈꯤꯒꯦ ꯅꯣꯏꯅ ꯂꯥꯡꯂꯗꯤ ꯑꯃꯨꯛ ꯍꯧꯒꯠꯂꯛꯑꯅꯤ ꯑꯩ ꯑꯉꯥꯡꯁꯦ ꯑꯃꯨꯛꯇ ꯁꯨꯝꯃꯨꯈꯤꯒꯦ ꯅꯪ ꯂꯥꯡꯒꯅꯨꯀꯣ ꯑꯩ ꯑꯉꯥꯡ ꯁꯨꯝꯃꯨꯈꯤꯒꯦ ꯏꯃꯥ ꯉꯁꯤꯅ ꯍꯧꯈꯤꯕꯗ ꯍꯌꯦꯡꯗꯤ ꯁꯥꯒꯩ ꯑꯃ ꯑꯣꯟꯗꯨꯅ ꯑꯩꯗꯤ ꯆꯠꯂꯅꯤ ꯗꯥꯅꯤꯡꯊꯦꯝ ꯅꯪ ꯊꯃꯣꯏꯗꯤ ꯀꯟꯃꯜꯂꯤ ꯅꯁꯥꯒꯤꯗ ꯈꯟꯗꯨꯅ ꯑꯩꯕꯨꯗꯤ ꯏꯟꯊꯣꯛꯇꯨꯅ ꯊꯝꯕꯤꯔꯝꯂꯦ ꯑꯁꯨꯝꯅ ꯅꯨꯡꯁꯤꯅ ꯂꯥꯞꯅꯈꯤꯕ ꯃꯁꯤ ꯑꯣꯏꯔ ꯃꯥꯜꯂꯦ ꯀꯥꯏꯅꯕ ꯍꯥꯏꯕꯗꯣ ꯍꯦ ꯊꯃꯣꯏ ꯅꯪꯁꯨ ꯀꯞꯄꯣ ꯍꯦ ꯄꯤꯔꯥꯡ ꯅꯪꯁꯨ ꯆꯤꯟꯊꯧ ꯅꯨꯡꯁꯤꯔꯨꯕꯒꯤꯅꯦ ꯃꯣꯅꯥ ꯗꯥꯅꯤꯡꯊꯦꯝ ꯅꯪ ꯃꯐꯝꯁꯤꯗ ꯀꯩꯗꯧꯕ ꯂꯥꯛꯄꯅꯣ ꯃꯣꯅꯥ ꯅꯪꯒꯤ ꯍꯩꯖꯤꯡ ꯈꯔꯥꯏꯕꯨꯗꯤ ꯉꯔꯥꯡꯅꯤ ꯍꯥꯏꯕ ꯑꯩꯁꯨ ꯕꯤꯃꯣꯜꯅ ꯇꯝꯕꯗꯒꯤ ꯈꯪꯂꯦ ꯑꯗꯨꯕꯨ ꯑꯩ ꯂꯥꯛꯄꯗꯤ ꯉꯝꯈꯤꯗ꯭ꯔꯦ ꯅꯪ ꯑꯩꯕꯨ ꯋꯥꯔꯧꯕ꯭ꯔꯣ ꯋꯥꯔꯧꯕ ꯑꯩꯅ ꯅꯪꯕꯨ ꯋꯥꯔꯧꯕ ꯃꯣꯅꯥ ꯗꯥꯅꯤꯡꯊꯦꯝ ꯍꯧꯖꯤꯛꯄꯨ ꯋꯥꯍꯪ ꯑꯗꯨꯒꯤ ꯀꯥꯟꯅꯕ ꯂꯩꯔꯤꯕꯔꯥ ꯋꯥꯔꯧꯔꯨꯔꯒꯅ ꯀꯔꯤ ꯑꯀꯟꯕ ꯏꯆꯦꯜ ꯑꯃꯒꯤ ꯏꯔꯩꯗ ꯇꯥꯎꯗꯨꯅ ꯆꯠꯂꯤꯕ ꯀꯧꯁꯤꯡ ꯑꯗꯨꯅ ꯀꯔꯤꯕꯨ ꯍꯥꯏꯔꯨꯕ ꯉꯝꯒꯅꯤ ꯏꯆꯦꯜ ꯀꯜꯂꯕ ꯏꯔꯩ ꯑꯗꯨꯒꯤ ꯇꯣꯔꯕꯥꯟꯗ ꯂꯦꯞꯇꯨꯅ ꯃꯣꯅꯥ ꯀꯧꯁꯤꯡ ꯑꯗꯨꯕꯨ ꯑꯃꯨꯛꯇꯪ ꯈꯥꯝꯕ ꯉꯝꯂꯕꯗꯤ ꯈꯟꯖꯈꯤꯕꯅꯤ ꯑꯗꯨꯕꯨ ꯀꯧꯁꯤꯡ ꯃꯥꯅꯗꯤ ꯇꯣꯔꯕꯥꯟꯗ ꯂꯦꯞꯂꯤꯕ ꯃꯍꯥꯛꯄꯨ ꯍꯟꯅ ꯌꯦꯡꯂꯝꯗ ꯆꯠꯈ꯭ꯔꯦ ꯃꯣꯅꯥ ꯑꯀꯥꯎꯕ ꯍꯥꯏꯕꯁꯤꯕꯨ ꯃꯤꯑꯣꯏꯕꯒꯤ ꯀꯌꯥꯝ ꯂꯥꯏꯕ ꯃꯆꯠꯅꯣ ꯑꯗꯨꯕꯨ ꯈꯪꯏ ꯍꯧꯈꯤꯕ ꯅꯤꯡꯉꯥꯏꯗ ꯊꯃꯣꯏ ꯂꯩꯃꯟ ꯑꯣꯏꯗꯅ ꯄꯨꯟꯁꯤ ꯂꯝꯕꯤ ꯇꯦꯟꯅꯕꯅꯤ ꯇꯝꯂꯤꯕꯅꯤ ꯀꯥꯎꯊꯣꯛꯄ ꯄꯨꯟꯁꯤꯅ ꯄꯨꯟꯁꯤꯒꯤꯗꯃꯛ ꯉꯝꯂꯅꯤ ꯍꯥꯏꯅ ꯈꯜꯂꯕ꯭ꯔꯥ ꯇꯝꯂꯤꯕꯅꯤ ꯑꯩꯁꯨ ꯆꯥꯡꯌꯦꯡꯅꯤ ꯏꯁꯥꯅ ꯏꯁꯥꯗ ꯗꯥꯅꯤꯡꯊꯦꯝ ꯑꯗꯨꯕꯨ ꯅꯪꯗꯤ ꯃꯣꯅꯥꯂꯤꯁꯥꯅꯤ ꯑꯩꯒꯤ ꯊꯃꯣꯏꯒꯤ ꯃꯣꯅꯥꯂꯤꯁꯥ ꯋꯥꯍꯩꯗꯨꯅꯤ ꯉꯥꯏꯖꯔꯝꯕ ꯑꯗꯨꯕꯨ ꯉꯁꯤꯗꯤ ꯋꯥꯍꯩ ꯑꯗꯨꯒꯤ ꯆꯟꯅꯐꯝ ꯂꯩꯇ꯭ꯔꯦ ꯃꯣꯅꯥ ꯑꯩꯒꯤ ꯄꯨꯟꯁꯤꯒꯤ ꯂꯥꯏꯕꯛ ꯂꯦꯞꯀꯗꯕ ꯅꯨꯃꯤꯠ ꯑꯗꯨꯗ ꯅꯍꯥꯛꯅ ꯂꯦꯞꯄꯤꯔꯝꯂꯕꯗꯤ ꯉꯁꯤ ꯑꯩꯒꯤ ꯃꯤꯠꯂꯨꯗꯒꯤ ꯄꯤꯔꯥꯡ ꯑꯁꯦ ꯁꯤꯟꯊꯔꯝꯗꯕꯁꯨ ꯌꯥꯏ ꯃꯣꯅꯥꯂꯤꯁꯥ ꯅꯪꯗꯤ ꯑꯩꯅ ꯍꯔꯥꯎꯅ ꯌꯦꯡꯂꯨꯕꯗ ꯅꯪꯁꯨ ꯑꯩꯕꯨ ꯍꯔꯥꯎꯅ ꯌꯦꯡꯂꯝꯕꯅꯤ ꯑꯗꯨꯕꯨ ꯉꯁꯤꯗꯤ ꯑꯩꯒꯤ ꯁꯛꯐꯝꯅ ꯑꯍꯣꯡꯕ ꯂꯩꯅ ꯌꯦꯡꯂꯛꯄꯗ ꯅꯪꯒꯤ ꯁꯛꯐꯝꯁꯨ ꯍꯣꯡꯂꯝꯂꯦ ꯃꯣꯅꯥ ꯗꯥꯅꯤꯡꯊꯦꯝ, 'ꯃꯐꯝ ꯑꯁꯤꯗ ꯀꯩꯗꯧꯕ ꯂꯥꯛꯄꯅꯣ? モナ ꯅꯪ ꯆꯠꯈ꯭ꯔꯣ. モナ ꯅꯪ ꯆꯠꯈ꯭ꯔꯣ. モナ
Daningtem, nang chatkro. Mona, nanggidamak purakliba, khudol asisu nang miraibigadoribra Mona. Khudol. Aibu punsigi chatkro haiduna aigi ifamda tamliba nungsibagi khudol. Mona, maman yamba khudondi aina piba ngamdre. Adubu nupa thoktraba aigi haksangda cheliba iselasigi iraida nangi nanak yaurubada khudol simadi piramlagi khanduna nanakta lakpani. Che loksilo Mona. Che Khudol. Aigi damak khudol. Daningtem. Ay nangondagi mamal yamlaba khudol amattasu pamkide. Mona, Supnatagi nang bunung sirubi ama oina nangga hingmin na jaba adutani pamkiba. Mona, ay salage Mona. Daningtem. Nang nachatlage haibada ay nakhamba ngamba oithokte. Adubu nang nachatringay ay bunungay na palo haidrabasu. Aibu sijakro hairamo natrabadi aigi thamoidagi nangi mafam ase mutatpa ngamgani haiba thajadre. Nangna aibu nungsirabadi aibu sijakro amukta hairamo kaidobage daningtem. Mona, nungsiba. Aina nangbu nungsiba. Haigani. Aina nangbu nungsirubagi ngasidi aina nangbu sap tawgani. Lamlan mamana nangi ngaksamda kundo paring hublaba mikup aduda nangi thamoida phawriba aibu nungsibagi hun kudimak mangmangamba oijaro Mona. Daningtem. Masini nungsiba amada piriba nungsibagi sap. Daningtem. Aigi luhongbagi khudol. Mona, nungsibagi magunse asuk kalamgani haibadi ai thajagide. Adubo ngasidi khangde nang ai kainaraba tungsida nungsibagi magun. Nangnadi aibu thamoi pandaba nungsiba khangdabani haramgani. Adubo aina nangbu inthokibadi nangbu nungsibagini. Atiyada mangan naina thokliba punima thajagi manganbu khanghaudana humlakpa laisingi mapaina kupsinduna thamkibadi ai pamkhide Mona. Mona lesa nangi punsi yaifabata oyo. Aigi thamoida phawriba nangbu nungsibadi aina puduna chatlabasu nangi thamoida phawriba aibu nungsibadi aina puduna chatpa ngamkide. Lakadaba punsigi lambida nang ai amuk thengnadaba ngamba oijage. Laibakki khongsatna miraibiraba punsise pendaba kayaga loinana ai hingdorake ko Mona. Ai hingdorake ko Mona. Daningtem. Se, tumtho. Ichadi baramokpani imana sumdoke. Pilabane ai pilabane. Imai thambam laitiye. Tawri siangone mase. Heyang awbiya. Karigino nangna migi dukandagi asabu huraliba bo ha. Nati nangmu nathibongo do amta saningai leitrabraba ha. Angang kape. Angang na chagi haibagi loba. Kanagi anga ha. Kanagi anga no. Tu aigi icha. Icha na kapaduda asapot amatang lobani. Oh. Nangi nasa se kapieba. Hoi, kape. Kadai. Tu nangi nasa di kadai. Tu aigi icha si dili. Parabra ha. Hozikti nasa se kapamaronya ha. Kapamaronya. Nang ngobi mana ga igi mai da kupang tarjana. Masi. Tado. Ang ngobi sinya igi mai da kupang na tabiya bra. Tado. 야, 히뿌리 너. 아,
ꯉꯥꯎꯔꯦ ꯍꯥꯏꯔꯗꯤ ꯈꯔꯁꯨ ꯍꯟꯕ ꯇꯥꯏꯗꯅ ꯅꯪꯀꯣ ꯀꯔꯤꯒꯤ ꯍꯟꯕꯅꯣ ꯅꯃꯥ ꯉꯥꯎꯕꯁꯤꯅ ꯑꯩ ꯄꯣꯔꯤꯉꯩꯗꯗꯤ ꯇꯧꯔꯛꯇꯦꯅꯦ ꯅꯪꯁꯨ ꯍꯣꯏ ꯕꯞꯄꯅꯤ ꯅꯠꯇꯦ ꯑꯗꯨꯕꯨ ꯅꯪꯅ ꯀꯩꯗꯧꯔꯒꯦ ꯍꯥꯏꯕꯅꯤ ꯍꯣꯏ ꯏꯅꯦ ꯔꯥꯙꯦꯒꯤ ꯗꯨꯀꯥꯟꯗꯒꯤꯅꯦ ꯑꯉꯥꯡꯒꯤ ꯕꯣꯔꯗꯤꯡꯗ ꯄꯨꯅꯕ ꯑꯆꯥꯄꯣꯠ ꯈꯔ ꯂꯩꯔꯨꯒꯦꯅ ꯊꯣꯛꯎꯕꯅꯦ ꯑꯗꯨꯗꯅꯦ ꯇꯨ ꯅꯣꯏꯒꯤ ꯂꯝꯃꯥ ꯑꯉꯥꯎꯕꯤꯁꯤꯅꯅꯦ ꯏꯅꯦ ꯔꯥꯙꯦꯒꯤ ꯗꯨꯀꯥꯟꯗꯒꯤ ꯑꯆꯥꯄꯣꯠ ꯂꯥꯛꯑꯒ ꯆꯦꯟꯈ꯭ꯔꯤꯕ ꯃꯤ ꯃꯃꯥꯡꯗꯨꯗꯅꯦ ꯑꯩꯉꯣꯟꯗꯅꯦ ꯅꯣꯏ ꯅꯃꯥꯗꯨꯅ ꯑꯆꯥꯄꯣꯠ ꯂꯥꯛꯑ ꯆꯦꯟꯈ꯭ꯔꯦꯅ ꯍꯥꯏꯔꯛꯏꯕ ꯁꯤꯗꯕꯨ ꯁꯤꯗ꯭ꯔꯤꯕ꯭ꯔꯥ ꯏꯕ ꯑꯩꯕꯨ ꯌꯥꯔꯦ ꯕꯞꯄꯅꯤ ꯇꯣꯛꯑꯣꯕꯁꯦ ꯑꯩ ꯍꯣꯔꯦꯟ ꯅꯤꯡꯊꯤꯝ ꯂꯥꯛꯀ ꯅꯤꯡꯊꯤꯅ ꯍꯥꯏꯒꯦꯕ ꯍꯥꯏꯔꯅꯤ ꯄꯨꯅꯤ ꯑꯆꯥꯄꯣꯠꯇꯣ ꯍꯣꯔꯦꯟ ꯂꯝꯕꯤꯗꯩ ꯂꯩꯔꯁꯦꯕ ꯁꯥꯎꯔꯅꯨ ꯑꯣꯏꯕꯁꯦ ꯅꯠꯇꯦ ꯅꯪꯕꯨ ꯂꯣꯏꯁꯤꯟꯕ ꯂꯣꯏꯔꯕꯣ ꯂꯣꯏꯔꯦ ꯅꯤꯡꯊꯤꯝꯁꯨ ꯂꯥꯛꯑꯦ ꯅꯤꯡꯊꯦꯝ ꯇꯥꯃꯣ ꯉꯁꯤꯗꯤ ꯏꯌꯥꯝꯕꯒ ꯋꯥꯔꯤ ꯈꯔ ꯁꯥꯟꯅꯁꯦ ꯍꯣꯏ ꯇꯥꯃꯣ ꯀꯔꯤ ꯃꯇꯥꯡꯒꯤ ꯑꯣꯏꯔꯕꯅꯣ ꯇꯥꯃꯣ ꯅꯤꯡꯊꯦꯝ ꯇꯥꯃꯣ ꯏꯃꯥꯁꯦ ꯃꯤꯃꯥꯟꯅꯗ꯭ꯔꯦ ꯁꯦꯟꯅꯕ ꯑꯃ ꯌꯥꯎꯗ꯭ꯔꯕꯗꯤ ꯌꯥꯗ꯭ꯔꯦ ꯍꯥꯏꯕꯁꯨ ꯑꯩꯈꯣꯏ ꯈꯪꯉꯤ ꯌꯨꯝ ꯑꯁꯤꯗ ꯂꯩꯔꯤꯕꯁꯦ ꯃꯁꯥ ꯃꯁꯥꯒꯤ ꯃꯊꯧ ꯍꯣꯠꯅꯕꯗ ꯀꯅꯥꯁꯨ ꯂꯦꯝꯅ ꯂꯩꯕ ꯌꯥꯎꯗ꯭ꯔꯕꯅꯤꯅꯅꯦ ꯏꯃꯥꯅ ꯆꯠꯅꯤꯡꯕ ꯆꯠꯄ ꯇꯧꯅꯤꯡꯕ ꯇꯧꯕꯗ ꯀꯅꯥꯅꯁꯨ ꯌꯦꯡꯁꯤꯟꯕ ꯉꯝꯗ꯭ꯔꯦ ꯇꯥꯃꯣ ꯃꯁꯤꯅ ꯃꯔꯝ ꯑꯣꯏꯔꯒ ꯃꯤꯒꯤ ꯄꯣꯠ ꯆꯩ ꯂꯧꯕ ꯍꯨꯕꯒꯤ ꯋꯥꯊꯣꯛꯅ ꯇꯣꯏꯁꯤꯜꯂꯛꯇ꯭ꯔꯤꯉꯩ ꯅꯌꯥꯝꯕꯒ ꯅꯇꯩꯃꯒꯁꯦ ꯀ꯭ꯋꯥꯇꯔꯗ ꯂꯩꯔꯁꯤꯔꯥ ꯍꯥꯏꯅꯁꯨ ꯈꯜꯂꯤ ꯇꯥꯃꯣ ꯅꯪꯁꯨ ꯈꯜꯂꯨ ꯀꯔꯝ ꯇꯧꯁꯤꯒꯦ ꯍꯥꯏꯕꯗꯣ ꯇꯥꯃꯣ ꯐꯔꯦ ꯅꯤꯡꯊꯦꯝ ꯑꯩꯈꯣꯏꯁꯨꯅꯦ ꯑꯉꯥꯡꯒꯤ ꯃꯅꯥꯛꯇ ꯉꯥꯏꯍꯥꯛꯇ ꯆꯠꯂꯨꯈꯤꯒꯦ ꯄꯨꯔꯅꯤꯃꯥ ꯇꯥꯃꯣ ꯆꯠꯂꯁꯤꯔꯥ ꯆꯠꯂꯁꯤ ꯂꯥꯛꯑꯣ ꯇꯥꯃꯣ 이마 ꯑꯉꯥꯡꯗꯣ ꯀꯞꯄ ꯑꯗꯨꯗ ꯑꯩꯅ ꯑꯆꯥꯄꯣꯠ ꯑꯃꯇꯪ ꯂꯧꯕꯅꯦꯕ ꯑꯗꯨꯗꯤ ꯍꯨꯔꯥꯟꯕ ꯅꯠꯇꯦ ꯂꯧꯕ 이마 해 미호이바 ꯅꯍꯥꯛꯁꯦ ꯋꯥꯈꯜ ꯊꯦꯜꯂꯤꯗ ꯃꯃꯥ ꯑꯣꯏꯕꯤ ꯀꯌꯥꯒꯤ ꯊꯃꯣꯏꯗꯤ ꯑꯔꯨꯕ ꯁꯃꯨꯗ꯭ꯔꯒꯤ ꯏꯄꯥꯛꯅꯤ ꯍꯥꯏꯕꯁꯦ ꯉꯁꯤꯒꯤ ꯃꯤꯔꯣꯟꯅ ꯀꯥꯎꯅꯈ꯭ꯔꯦ 이마 제 이몽도 짱내시 이마 아이 짝통게 이마 마혹사 이마나 짝통마다 나사부 이마게 낙다 파만두나 이마는 와리 리비부금 ngasi디 나사는 이마기 마펌도 와리 리르게 이마 라오 이몽 짱내시 이마 ꯅꯪ ꯑꯗꯨꯝ ꯊꯣꯡꯉꯨꯔꯣ ꯉꯁꯤꯗꯤ ꯑꯩ ꯌꯥꯎꯔꯔꯣꯏ 마 ꯑꯩ ꯑꯉꯥꯡꯁꯦ ꯊꯥꯗꯣꯛꯄ ꯌꯥꯗꯦꯕ 이마 ꯆꯠꯂꯣ ꯅꯪ ꯊꯣꯡꯉꯨꯔꯣ ꯑꯩ ꯑꯉꯥꯡꯁꯦ ꯃꯣꯏꯅ ꯉꯁꯥꯏ ꯊꯥꯗꯗꯅ ꯑꯉꯥꯡꯁꯦ ꯀꯞꯍꯜꯂꯤꯕ ꯑꯩ ꯑꯉꯥꯡ ꯁꯨꯝꯒꯦꯕ ꯑꯩ ꯀꯩꯝꯇ ꯆꯠꯂꯣꯏꯕ ꯆꯠꯂꯣ ꯅꯪ ꯆꯥꯛ ꯊꯣꯡꯉꯨꯔꯣ ꯆꯠꯂꯣ ꯑꯩ ꯆꯥꯛ ꯊꯣꯡꯒꯦꯀꯣ 이마 ꯑꯩ ꯆꯥꯛ ꯊꯣꯡꯉꯨꯔꯒꯦ 이마 ꯑꯉꯥꯡꯁꯤꯁꯨ ꯇꯨꯝꯃꯨ ꯌꯥꯗꯦ 이자 마마는네 이세이 삭도게 마마나 이세이 삭게 이자 tumnaba 마마 이세이 삭도게 이세이 삭게 타타 타붕돈 나자 모라비 보비게 보비사남 남비게 하이봉자롱 아마땅 타다비라우 타붕돈 토모 이 자디 말아모이 앙앙 동그래 토모 이마 제 작살세 이마 ngasi디 ay imabu sak inge ima 제 작살세 이마 랑가노 할바시다 이마 앙앙 도미 랑가노 아드디 아이
ꯆꯥꯛ ꯆꯥꯒꯦ 이사이 서오 이사이 석드러디 아이 ꯆꯥꯛ ꯆꯥꯅꯤꯡꯗꯦ 이사이 서오 아이 ꯆꯥꯛ 자게 이사이 서오 이마 아이 이사이 새끼 이마 아이 이사이 새끼 이마 서오 너 이사이 서오 서오 다붕도 이마 자길래 기마 하우래 이마 하웨 나자 모람비 뽀비게 이마 짜오 이마 이사이 파자브라 이마 이사이 파자브라 이마 다제 보비 사남 남이게 짜오 이마 하오브라 이마 보자로 아마다 짜오 이마 짜오 이마 타붕도 이마 이사이 새끼 짜오 이마 짜오 이마 마포 구딕다 이마기 나짜 오이도나 이마기 라말 칭제겠고 이마 이봉내식이 와봤고 나짜나 이마바 푸치기 오이는 좀라마네 이마 난 농아이는 잘놓고 이마 그냥 도시대 이마 닝템 그리노 하 까이노 나나 도시버 닝템 나 이마부 하나부고 닝템 Hello tao tamo tamo ako da mi hat ba ma lai de hoi amu to la khai pi lao hoi ki tak to la pi rai ba mi hat ba ka lai mi na bai ki rai ba hoi tame 닝템 낭시 이마신 핵복고 마사니까 아이게 이래 갖기 나오니까 낭시 ki mi hat ba Tamo. bai pe ma Tamo amadi teimagi kokthakta puriba pulumado nanhauna thangdajarabu ati yone ba se masigidamag nanabu mana pibiroidra tamo kari ki pi da ne ha mana da bu khusina na ba ne ai na ko khri ba da adu terapi labrai taima Tamogidi kari supiningai leitrabra 니 학번은 건데디 ngasiga leiriba wayan sangachina salak pigedabne Pare ngasigi wayan singna piba seragado isana yana lawjare adubu tamo ngasidi nana wahang amatadi hangjage 낭이 까람바 와항나 낭부 나랄 때 하게 도리브노 항어 낭게 karma wa hangna nangu mi hat ba na tira ha ga dori ba no ha Tamo itaiba leikidrabi mahagase nakoigi kanano ngai no mase 하이비요 나코이기 남한가 따도나 레이리비 타와 야우드라바 학상에세 나코이기 까나노 어이 낭요 황덕거리노 하 낭나 항리보 황덕거리노 하브네 낭나 항리보 황도디 앙아오보기 와항네 낭디 앙아오보 미핫브네 미핫바 한다브리 딱 피게 따져 해
mahagase nakhoi bu pokpi nakhoi gi nama angawi Itaima. adugane nangnane mama hatpa mi hatpa माने नंगी ममा बनुक शिव खंगबा साद के हेला तम थीबा ममा हाथ पर म्याद बने म्याद तामो Kunai sige chadabida. Mathak thongba amada makha thaba amana khut thaba chadade. Adubu tamo. Ngasi nanawgi kupak adudi kunai asida leiriba mama mapa ba nungsiba khangdraba masa kayagi mafamda thamoi kairaba mama mapa kayagi thawinchil aduna thalakpa minungsigi kupak ine tamo. Kupak adugi matingna tumliba mit ado pangthoktuna tung labit bijeng sang yeng jone tamo. pumina ba mayam ba thapaba khut thaba ngama bane ba mase he nang akhoi ba hat ke hari bro hat ke hari bro mase akhoi ba so hat ba ngam ga dori mase ngam ga dori Namgani ai punamak hat pangam. mai pe Thobam tara na poduna I matungdagi chauna ba yuglakpi mama budi hat pangam laga minung sikhang da bana koi budi kari ge hat pangam la. kaya de ngone ko tamo de ba si phoba la tri bro si bo tamo ayam ki re yum se da lei ba ngam ro ayam ki re ba mo tamo ai ki re Itay ma nupi hui bina koi che kunaya sige pidam na pam ni itay ma pidam na pam oi bina koi na kunaya sibo masak tiyan biga no itay ma ma na nanaw bunong sibidra basu ay haiba apik pa wakan na kairak liba iramdam masibo nung sibiduna mutki kadaro ba kangkul se among tadi kan biram ni itay ma yam beginning te 상라바 마탐시 야amba mit atse pangna I mari masen ginung sibigi langla atse ubu pungludre nening te tamo ai gamba wakal sanai da bakayana ngasige lengak asibu masakti alenening te tamo sarkar ki tabak tawri ba ai khoina ngasigi kunai ngasigi lamdam asigi apabat tabak kayam taw krabage tamo wang ase niku pasida hanglarenening te tamo 닝태 이때이마기 붕어 ngashiri iran pumbamang laba mikap asida nayama mikap tawlenening te ay mikap tawlenening te 담어 Ima 그리워야시게 nasabangak piyok ko Ima ba nuksibe iban bana nasana pire ba silaw kibane Ima matangi mapong adudasu Ima ginasa ito na Ima gilaban sigjagi ko 이때이마기 닝태 이때이마나 와칼텐 기바나 아이하이바 와칼나망 타기바나 아이 스마마니 하이바 카옥톡 노래 Ima 뿜나마가시나 나시디 미오이바나 따브레키 뚜까짜라바 떠도가세 아이나 동안 그래 Ima Nang mitay mamamok na ding akpiyon inikte, mitay malan kre, mitay malan kre. Tanaw ka na da suwaraw di Ima Tamo Ima nakoy anigin na pam na nanaw na uloy dapat tagulog kaya masulit madugit ang nanaw mo sa amok tadi ka pinamoy nihat pade ay nening te Tamo ay na maram oiduna pire patse law na bugit na ado pikibale Tamo. nihat pade ay ne matam ginong leida turengi ichel na kat na chalakpada torobal aduda piriba at pasapu adugi china ado punsi chupa kang dunale aura droning te Tamo ay ngasi di ay pili Tamo yam gining te Tao ngasi gilipang masasa Piklaway iramdam masibong akto na tam na bagi amat tangay na papandam di Nung si Mane
ꯅꯨꯡꯁꯤꯕꯅ ꯃꯥꯡꯈ꯭ꯔꯕꯗꯤ ꯈꯨꯟꯅꯥꯏ ꯑꯁꯤꯁꯨ ꯃꯥꯡꯈ꯭ꯔꯒꯅꯤ. ꯈꯨꯟꯅꯥꯏ ꯑꯁꯤꯅ ꯃꯥꯡꯗ꯭ꯔꯤꯉꯩ ꯑꯄꯤꯛꯄ ꯋꯥꯈꯜ ꯊꯥꯗꯣꯛꯇꯨꯅ ꯈꯨꯟꯅꯥꯏꯕꯨ ꯀꯟꯕꯤꯌꯣ. ꯈꯨꯟꯅꯥꯏꯕꯨ ꯀꯟꯕꯤꯌꯣ. ꯑꯍꯤꯡ ꯑꯣꯏꯗꯅ ꯂꯥꯛꯂꯕ ꯄꯨꯟꯁꯤꯁꯦ ꯉꯁꯤꯗꯤ ꯑꯩꯒꯤ ꯄꯨꯟꯁꯤ ꯑꯍꯤꯡꯁꯦ ꯅꯨꯃꯤꯠ ꯇꯥꯈ꯭ꯔꯦ. ꯍꯧꯖꯤꯛ ꯑꯗꯣꯝꯅ ꯇꯥꯕꯤꯈ꯭ꯔꯦ ꯔꯦꯗꯤꯑꯣ ꯂꯤꯂꯥ ꯑꯍꯤꯡꯁꯦ ꯅꯨꯃꯤꯠ ꯇꯥꯔꯦ. ꯂꯤꯂꯥ ꯑꯁꯤꯗ ꯁꯛꯇꯝ ꯂꯥꯡꯈꯤꯕꯁꯤꯡ ꯅꯤꯡꯊꯦꯝꯒꯤ ꯈꯣꯟꯖꯦꯜꯗ ꯊꯣꯛꯆꯣꯝ ꯗꯤꯅꯦꯁ, ꯑꯆꯧꯕ ꯁꯣꯔꯣꯛꯈꯥꯏꯕꯝ ꯑꯅꯟ, ꯃꯥꯡꯒꯣꯜꯖꯥꯎꯒꯤ ꯈꯣꯟꯖꯦꯜꯗ ꯁꯤꯅꯥꯝ ꯁꯥꯟꯇ, ꯕꯤꯃꯣꯜ ꯆꯕꯨꯡꯕꯝ ꯁꯤꯡꯍꯖꯤꯠ, ꯂꯩꯅꯝꯕꯤꯒꯤ ꯈꯣꯟꯖꯦꯜꯗ ꯁꯣꯏꯕꯝ ꯄ꯭ꯔꯥꯃꯦꯁꯣꯔꯤ, ꯄꯨꯔꯅꯤꯃꯥꯒꯤ ꯈꯣꯟꯖꯦꯜꯗ ꯊꯥꯡꯖꯝ ꯁꯂꯤꯅꯤ, ꯃꯣꯅꯥꯂꯤꯁꯥ ꯅꯤꯡꯊꯧꯖꯝ ꯑꯅꯤꯇꯥ. ꯂꯤꯂꯥ ꯑꯁꯤ ꯀꯨꯗꯣꯝꯄꯣꯛꯄꯤ ꯗ꯭ꯔꯃꯥꯇꯤꯛ ꯌꯨꯅꯤꯌꯟꯒꯤ आर्टिस्टसिंगना सानबा रेडियो लीलानी. लीला इबा वाहेंगबम देनी मैतै, ताकपी तंबीबा नावरेम रंजित, लीला पुथोकपा संजित साइखोम.